ꯚꯣꯏꯁ ꯑꯣꯐ ꯊꯧꯅꯥꯡ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯃꯄꯥꯟ ꯃꯅꯤꯄꯨꯔꯒꯤ ꯃꯅꯤꯄꯨꯔꯤ ꯈꯣꯔꯤꯔꯣꯜꯗ ꯁꯛꯅꯥꯏꯔꯕꯁꯤꯡꯒ ꯎꯅꯖꯕꯒꯤ ꯊꯧꯔꯝꯗ ꯉꯁꯤ ꯄꯨꯗꯨꯅ ꯂꯥꯛꯆꯔꯤ ꯕꯔꯥꯛ ꯇꯝꯄꯥꯛꯇ ꯑꯍꯥꯟꯕ ꯋꯥꯔꯤ ꯃꯆꯥ ꯏꯕ ꯃꯤꯁꯛ ꯑꯅꯤꯒꯤ ꯃꯅꯨꯡꯗ ꯑꯃ ꯑꯣꯏꯔꯤꯕ, ꯃꯤꯌꯥꯝꯅ ꯊꯣꯏꯗꯣꯛ ꯍꯦꯟꯗꯣꯛꯅ ꯁꯛꯈꯪꯅꯔꯕ ꯑꯣꯖꯥ ꯃꯩꯁꯅꯥꯝ ꯚꯨꯕꯣꯟꯅꯤ꯫ ꯕꯔꯥꯛ ꯇꯝꯄꯥꯛꯀꯤ ꯃꯅꯤꯄꯨꯔꯤ ꯁꯥꯍꯤꯇ꯭ꯌꯒꯤ ꯂꯝꯌꯥꯟꯕ ꯑꯏꯕ ꯀꯌꯥꯒꯤ ꯃꯔꯛꯇ ꯑꯈꯟꯅꯕ ꯑꯏꯕ ꯑꯃ ꯄꯟꯕ ꯇꯥꯔꯕꯗꯤ ꯃꯩꯁꯅꯥꯝ ꯚꯨꯕꯣꯟꯁꯨ ꯑꯃꯅꯤ꯫ ꯃꯩꯁꯅꯥꯝ ꯚꯨꯕꯣꯟ ꯈ꯭ꯔꯤꯁꯇ 1935 ꯅꯕꯦꯝꯕꯔ ꯊꯥꯒꯤ ꯇꯥꯡ 29 ꯁꯒꯣꯜꯁꯦꯟ ꯅꯨꯃꯤꯠꯇ ꯃꯩꯁꯅꯥꯝ ꯊꯝꯕꯧ ꯁꯤꯡ ꯑꯃꯗꯤ ꯃꯩꯁꯅꯥꯝ ꯑꯣꯡꯕꯤ ꯃꯤꯀꯣꯏ ꯗꯦꯕꯤ ꯑꯅꯤꯒꯤ ꯃꯄꯥꯔꯤ ꯑꯣꯏꯅ ꯀꯁꯥꯔꯒꯤ ꯄꯂꯥꯔꯕꯣꯟ ꯀꯧꯕ ꯈꯨꯡꯒꯪꯗ ꯇꯥꯏꯕꯪ ꯐꯥꯎꯔꯛꯈꯤ꯫ ꯄꯤꯛꯂꯤꯉꯩꯗꯒꯤ ꯍꯧꯅ ꯂꯥꯏꯔꯤꯛ ꯂꯥꯏꯁꯨꯗ ꯊꯋꯥꯏ ꯌꯥꯎꯕ ꯃꯇꯧꯗꯨꯗ ꯃꯄꯥꯕꯨꯡꯅ ꯄꯂꯥꯔꯕꯣꯟꯒꯤ ꯃꯅꯨꯡ ꯆꯟꯅ ꯂꯩꯕ 105 ꯅꯣꯡ ꯃꯅꯤꯄꯨꯔꯤ ꯄ꯭ꯔꯥꯏꯃꯥꯔꯤ LP ꯁ꯭ꯀꯨꯜꯗ ꯈ꯭ꯔꯤꯁꯇ 1940ꯗ ꯃꯤꯡ ꯆꯟꯕꯤꯗꯨꯅ ꯂꯥꯏꯔꯤꯛ ꯇꯝꯕ ꯍꯧꯏ꯫ ꯂꯥꯏꯕꯛ ꯊꯤꯕꯗꯤ ꯚꯨꯕꯣꯟꯒꯤ ꯆꯍꯤꯅ 9 ꯈꯛꯇ ꯉꯥꯏꯔꯤꯉꯩꯗ ꯃꯄꯥꯕꯨꯡ ꯇꯥꯏꯕꯪ ꯊꯥꯗꯣꯛꯈꯤ꯫ ꯃꯇꯝ ꯑꯗꯨꯗ ꯚꯨꯕꯣꯟ ꯗ꯭ꯋꯤꯇꯤꯌ ꯚꯥꯒꯇ ꯇꯝꯂꯤ꯫ ꯂꯥꯏꯔꯤꯛ ꯂꯥꯏꯁꯨꯒꯤ ꯂꯝꯗ ꯑꯆꯧꯕ ꯃꯇꯦꯡ ꯑꯃ ꯑꯣꯏꯔꯤꯕ ꯑꯃꯗꯤ ꯄꯨꯟꯁꯤꯕꯨ ꯑꯆꯨꯝꯕ ꯂꯝꯕꯤ ꯑꯃꯗ ꯆꯠꯅꯕꯒꯤꯗꯃꯛ ꯂꯝꯖꯤꯡ ꯂꯝꯇꯥꯛꯄꯤꯔꯝꯕ ꯃꯄꯥꯕꯨꯡꯅ ꯈꯪꯍꯧꯗꯅ ꯂꯩꯈꯤꯗꯕꯗ ꯁꯩꯍꯧ ꯀꯥꯏꯈ꯭ꯔꯕ ꯄꯨꯟꯁꯤ, ꯄꯨꯟꯁꯤꯒꯤ ꯄꯥꯛꯂꯕ ꯏꯄꯥꯛ ꯑꯃꯗ ꯅꯥꯝꯃ ꯍꯥꯡꯂꯕ ꯄꯨꯟꯁꯤ ꯑꯃꯒꯨꯝ ꯃꯃꯥꯒꯤ ꯈꯨꯖꯦꯡ ꯄꯥꯏꯗꯨꯅ ꯄꯟꯊꯨꯡꯐꯝ ꯌꯧꯗ꯭ꯔꯤꯕ ꯄꯨꯟꯁꯤꯕꯨ ꯁꯦꯝ ꯁꯥꯗꯨꯅ ꯆꯠꯄ ꯇꯥꯈꯤ꯫ ꯃꯁꯥꯒꯤ ꯃꯊꯧꯗ ꯊꯋꯥꯏ ꯌꯥꯎꯖꯕ ꯃꯤꯁꯛ ꯑꯃ ꯑꯣꯏꯅ ꯌꯥꯝꯅ ꯑꯉꯥꯡ ꯑꯣꯏꯅ ꯁꯥꯍꯤꯇ꯭ꯌꯒꯤ ꯂꯝ ꯑꯁꯤꯗ ꯈꯣꯡꯗꯥꯕ ꯍꯧꯔꯛꯈꯤ꯫ ꯃꯍꯥꯛꯅ ꯀ꯭ꯂꯥꯁ 6 ꯇꯝꯂꯤꯉꯩ ꯈ꯭ꯔꯤꯁꯇ 1949ꯗ ꯑꯁꯥ ꯀꯧꯕ ꯈꯨꯠꯅ ꯏꯕ ꯊꯥ 3ꯒꯤ ꯃꯦꯒꯥꯖꯤꯟ ꯑꯃ ꯐꯣꯡꯂꯝꯃꯤ꯫ ꯃꯁꯥꯅ ꯊꯋꯥꯏ ꯌꯥꯎꯖꯕꯅꯤꯅ ꯑꯃꯨꯛ ꯅꯤꯡꯍꯟꯅꯕ ꯂꯩꯇꯅ ꯈ꯭ꯔꯤꯁꯇ 1950ꯗ ꯃꯁꯥꯒꯤ ꯁꯪꯒꯥꯏꯗ ꯅꯣꯡꯊꯣꯝꯕꯝ ꯀꯨꯟꯖꯃꯣꯍꯟꯅ ꯄ꯭ꯔꯦꯁꯤꯗꯦꯟꯠ ꯑꯃꯗꯤ ꯃꯩꯁꯅꯥꯝ ꯚꯨꯕꯣꯟ ꯃꯁꯥꯃꯛꯅ ꯁꯦꯀ꯭ꯔꯦꯇꯔꯤ ꯑꯣꯏꯗꯨꯅ ꯄꯂꯥꯔꯕꯣꯟꯗ ꯅꯍꯥ ꯂꯥꯏꯔꯤꯛ ꯁꯪ ꯍꯥꯡꯗꯣꯛꯈꯤ꯫ ꯃꯁꯤꯒꯤ ꯃꯔꯨꯑꯣꯏꯕ ꯄꯥꯟꯗꯝꯗꯤ ꯂꯥꯏꯔꯤꯛ ꯂꯥꯏꯁꯨꯗ ꯊꯋꯥꯏ ꯌꯥꯎꯖꯕ ꯅꯍꯥꯔꯣꯜꯁꯤꯡꯕꯨ ꯂꯥꯏꯔꯤꯛ ꯂꯥꯏꯁꯨ ꯇꯝꯅꯤꯡꯕꯒꯤ ꯃꯍꯥꯎ ꯑꯃ ꯄꯤꯅꯕ ꯍꯣꯠꯅꯕꯅꯤ꯫ ꯑꯣꯖꯥꯕꯨ ꯚꯣꯏꯁ ꯑꯣꯐ ꯊꯧꯅꯥꯡꯒꯤ ꯃꯥꯏꯀꯩꯗꯒꯤ ꯇꯔꯥꯝꯅ ꯑꯣꯛꯆꯔꯤ꯫ ꯑꯣꯖꯥ, ꯑꯍꯥꯟꯕꯗ ꯑꯣꯖꯥꯒꯤ ꯃꯐꯝꯗ ꯍꯪꯖꯅꯤꯡꯕꯁꯤ, ꯑꯣꯖꯥꯁꯤ ꯃꯤꯌꯥꯝꯅ ꯁꯛꯈꯪꯅꯔꯕ ꯑꯣꯖꯥꯅꯤ꯫ ꯑꯗꯣ ꯑꯣꯖꯥ, ꯍꯦꯟꯅ ꯁꯛꯈꯪꯅꯅꯕꯒꯤꯗꯃꯛꯇ ꯏꯁꯥꯒꯤ ꯄꯣꯛꯅꯐꯝ ꯂꯝꯗꯝ, ꯏꯃꯥ ꯕꯕꯥꯒꯤ ꯃꯤꯡ, ꯏꯆꯤꯜ ꯏꯅꯥꯎ ꯀꯌꯥ ꯁꯨꯏ, ꯍꯥꯏꯐꯦꯠꯇꯪ ꯍꯥꯟꯅ ꯊꯝꯕꯤꯒꯅꯤ ꯑꯣꯖꯥ? ꯑꯩꯒꯤ ꯏꯄꯥꯕꯒꯤ ꯃꯤꯡꯅ ꯃꯩꯁꯅꯥꯝ ꯊꯝꯕꯧ ꯀꯧꯏ꯫ ꯏꯃꯥꯒꯤ ꯃꯤꯡꯅ ꯃꯤꯀꯣꯏ ꯗꯦꯕꯤ, ꯃꯤꯀꯣꯏ ꯗꯦꯕꯤ ꯀꯧꯏ꯫ ꯏꯆꯦ ꯑꯅꯤ ꯂꯩ꯫ ꯏꯊꯛꯇ ꯑꯩꯅ ꯄꯣꯛꯄꯗ ꯏꯌꯥꯝꯕꯁꯤꯡ ꯑꯅꯤꯗꯤ ꯂꯩꯔꯝꯗ꯭ꯔꯦ꯫ ꯑꯩ ꯄꯣꯛꯇꯨꯅ ꯂꯩꯈꯤꯗ꯭ꯔꯦ꯫ ꯏꯆꯦ ꯑꯅꯤꯃꯛꯇ ꯑꯩ ꯆꯥꯎꯕꯅꯤ꯫ ꯏꯆꯦ ꯑꯃꯅ ꯄꯂꯥꯔꯕꯣꯟꯗ ꯑꯣꯡꯉꯤ, ꯏꯆꯦ ꯑꯃꯅ ꯔꯥꯝꯅꯒꯔꯗ ꯑꯣꯡꯉꯦ꯫ ꯑꯗꯩ ꯑꯩ ꯄꯥꯁꯅꯥ ꯇꯝꯕ ꯍꯧꯔꯦ꯫ ꯑꯣꯖꯥ, ꯍꯧꯖꯤꯛ ꯍꯧꯖꯤꯛ ꯑꯣꯖꯥꯒꯤ ꯏꯁꯥꯒꯤ ꯆꯍꯤꯗꯤ ꯀꯌꯥ ꯁꯨꯕꯤꯔꯦ? ꯀꯩꯗꯧꯕ? ꯏꯁꯥꯒꯤ ꯆꯍꯤꯗꯤ ꯀꯌꯥ ꯁꯨꯕꯤꯔꯦ ꯑꯣꯖꯥ? ꯍꯧꯖꯤꯛꯇꯤ ꯆꯍꯤ 86 ꯆꯠꯂꯤ ꯍꯧꯖꯤꯛ꯫ 86꯫ ꯑꯩ 1935ꯗ ꯄꯣꯛꯄꯅꯤ꯫ 29 ꯅꯕꯦꯝꯕꯔꯗ 35, 1935ꯀꯤ꯫ 1935ꯀꯤ꯫ ꯌꯥꯝ ꯅꯨꯡꯉꯥꯏꯖꯩ ꯑꯣꯖꯥ꯫ ꯑꯗꯣ ꯑꯣꯖꯥ, ꯁ꯭ꯀꯨꯜ ꯇꯝꯕ ꯍꯧꯔꯛꯄꯒꯤ ꯋꯥꯔꯤ ꯇꯦꯟꯇꯛꯅ ꯂꯤꯕꯤꯌꯨ ꯑꯣꯖꯥ꯫ ꯁ꯭ꯀꯨꯜꯁꯦ ꯀꯥꯏꯗ ꯇꯝꯕ ꯍꯧꯔꯛꯏ, ꯃꯊꯪ ꯃꯊꯪ ꯀꯔꯝ ꯀꯔꯝꯕ ꯁ꯭ꯀꯨꯜꯗ ꯇꯝꯃꯛꯈꯤ, ꯑꯗꯨꯒ ꯃꯍꯩꯒꯤ ꯊꯥꯛꯅ ꯀꯗꯥꯏ ꯐꯥꯎꯕ ꯇꯝꯕꯤꯔꯛꯏ ꯑꯣꯖꯥ? ꯑꯣ, ꯃꯍꯩ ꯇꯝꯕꯁꯦ ꯄꯂꯥꯔꯕꯣꯟ ꯄ꯭ꯔꯥꯏꯃꯥꯔꯤ ꯁ꯭ꯀꯨꯜ ꯄꯥꯁ ꯇꯧꯔꯒ ꯕꯥꯁꯀꯥꯟꯗꯤ ME ꯁ꯭ꯀꯨꯜꯗ ꯇꯝꯃꯤ, ꯀ꯭ꯂꯥꯁ 3ꯗꯒꯤ꯫ 3, 4, 5, 6 ꯇꯝꯃꯒ 7 ꯇꯝꯃꯦ꯫ 7 ꯇꯝꯕ ꯂꯣꯏꯔꯒ ꯑꯩ ꯀꯜꯗꯥꯗ 1952ꯗ ꯃꯈꯥ ꯃꯍꯩ ꯇꯝꯊꯅꯕꯒꯤꯗꯃꯛ ꯚꯨꯕꯣꯟ ꯃꯍꯥꯛꯀꯤ ꯃꯃꯥꯒ ꯄꯣꯛꯃꯤꯟꯅꯕ ꯀꯣꯜꯀꯇꯥꯗ ꯂꯩꯕ ꯃꯥꯃꯒ ꯄꯥꯎ ꯐꯥꯎꯅꯗꯨꯅ ꯇꯨꯃꯤꯟꯅ ꯆꯠꯅꯕꯒꯤꯗꯃꯛ ꯁꯦꯝ ꯁꯥꯕ ꯂꯣꯏꯁꯤꯟꯈꯤ꯫ ꯀ꯭ꯂꯥꯁ 10 ꯇꯝꯕ ꯆꯍꯤꯗ ꯑꯩ ꯏꯃꯥ ꯅꯥꯏꯗ ꯂꯥꯛꯈꯤꯕꯗ ꯑꯗꯨꯕꯨ ꯑꯔꯥꯟꯕ ꯂꯝꯕꯤꯗ ꯈꯣꯡꯗꯥꯒꯗꯕ ꯅꯠꯇꯕꯅꯤꯅ ꯃꯃꯥꯒꯤ ꯃꯐꯝꯗ ꯃꯤꯅꯝꯅ ꯉꯥꯡꯕ ꯇꯥꯈꯤ꯫ ꯆꯍꯤ ꯈꯔꯒꯤ ꯇꯨꯡꯗ ꯈꯪꯍꯧꯗꯅ ꯃꯍꯥꯛꯅ ꯀ꯭ꯂꯥꯁ 10 ꯇꯝꯂꯤꯉꯩꯗ ꯀꯣꯜꯀꯇꯥꯗ ꯂꯩꯔꯤꯉꯩ ꯃꯌꯨꯝꯗꯒꯤ ꯃꯃꯥ ꯃꯁꯥ ꯀꯟꯅ ꯉꯝꯗꯦ ꯍꯥꯏꯗꯨꯅ ꯇꯦꯂꯤꯒ꯭ꯔꯥꯝ ꯂꯥꯛꯈꯤ꯫ ꯄꯥꯔꯥꯔꯕꯣꯟ ꯂꯩꯈꯤ, ꯄꯥꯔꯥꯔꯕꯣꯟꯗ ꯆꯍꯤ ꯃꯃꯥꯒ ꯎꯅꯕ ꯅꯪꯍꯧꯗꯅ ꯀꯥꯏꯅꯕ ꯇꯥꯈꯤ꯫ ꯂꯪꯖꯈꯤꯕ ꯃꯔꯥꯜ ꯑꯃꯗꯤ ꯃꯃꯥꯒꯤ ꯃꯐꯝꯗ ꯉꯥꯡꯈꯤꯕ ꯃꯤꯅꯝꯕ ꯋꯥꯍꯩ ꯀꯌꯥꯕꯨ ꯂꯥꯜꯂꯦ ꯐꯥꯎꯕ ꯍꯥꯏꯍꯧꯕ ꯉꯝꯗꯅ ꯇꯥꯏꯕꯪ ꯊꯥꯗꯣꯛꯇꯨꯅ ꯆꯠꯈꯤ꯫ ꯔꯥꯏꯁ ꯃꯤꯜ ꯍꯧꯔꯒ ꯔꯥꯏꯁ ꯃꯤꯜꯗꯣ ꯋꯤꯗꯥꯎꯠ ꯂꯥꯏꯁꯦꯟꯁ ꯑꯩ ꯁ꯭ꯇꯥꯔꯠ ꯇꯧꯕꯅꯤ, ꯑꯗꯨꯝ ꯂꯥꯏꯁꯦꯟꯁ ꯄꯤꯗꯕ꯫ ꯑꯃꯨꯛ ꯍꯟꯅ ꯑꯗꯩ ꯑꯩ ꯂꯥꯏꯁꯦꯟꯁ ꯁ꯭ꯇꯣꯞ ꯇꯧꯕ ꯇꯥꯈꯤ꯫ ꯈꯪꯍꯧꯗꯅ ꯃꯃꯥ ꯂꯩꯈꯤꯗꯕꯅ ꯃꯔꯝ ꯑꯣꯏꯗꯨꯅ ꯚꯨꯕꯣꯟꯒꯤ ꯄꯨꯟꯁꯤꯗ ꯅꯥꯊꯩꯗꯨꯅ ꯆꯠꯄ ꯌꯥꯔꯔꯣꯏꯗꯕ ꯑꯋꯥꯕ ꯄꯨꯟꯁꯤ ꯑꯃ ꯃꯥꯌꯣꯛꯅꯗꯨꯅ ꯆꯠꯄ ꯇꯥꯈꯤ꯫ ꯑꯩ ꯇꯦꯁ ꯊꯥꯏ ꯃꯦꯇ꯭ꯔꯤꯛꯀꯤ꯫ ꯑꯗꯨꯗ ꯁꯥꯇ꯭ꯔ 450 ꯊꯥꯕꯗ ꯕꯦꯡꯒꯣꯂꯤꯗ ꯑꯩꯅ ꯐꯥꯔꯁ ꯑꯣꯏꯅ ꯍꯥꯏ꯫ ꯑꯗꯒꯤ ꯑꯩ ꯃꯦꯇ꯭ꯔꯤꯛ ꯄꯥꯁ ꯇꯧꯔꯒ ꯀꯁꯥꯔ ꯀꯣꯂꯦꯖ ꯂꯥꯏꯔꯤꯛ ꯇꯝꯕ ꯍꯧꯔꯦ꯫ PUC pass ꯇꯧꯔꯦ, ꯑꯗꯩ BA ꯇꯧꯔꯦ꯫ BAꯒꯤ ꯐꯥꯏꯅꯦꯜ ꯏꯌꯥꯔꯗ, ꯂꯥꯁ ꯏꯌꯥꯔꯗ BAꯒꯤ ꯑꯃꯨꯛꯇꯪꯗ 3 ꯏꯌꯥꯔ ꯗꯤꯒ꯭ꯔꯤ ꯀꯣꯔꯁꯅꯤ꯫ ꯐꯥꯏꯅꯦꯜ ꯂꯥꯁꯇ ꯑꯩ ꯍꯤꯁꯇ꯭ꯔꯤ ꯄꯥꯛ ꯇꯧꯔꯦ, ꯍꯤꯁꯇ꯭ꯔꯤꯗ꯫ ꯑꯗꯩ ꯑꯩ ꯑꯅꯤꯔꯛ ꯇ꯭ꯔꯥꯏ ꯇꯧꯔꯦ, ꯑꯗꯨꯕꯨ ꯆꯍꯤ 6 ꯂꯥꯏꯔꯤꯛ ꯇꯧꯕꯗꯣ, ꯑꯗꯨꯒꯤꯗꯤ ꯑꯩ ꯂꯥꯏꯔꯤꯛ ꯄꯥꯕꯒꯤ ꯋꯥꯈꯜꯗ ꯀꯥꯎꯊꯣꯛꯄ ꯇꯟꯕ ꯍꯧꯈ꯭ꯔꯦ, ꯂꯥꯏꯔꯤꯛ ꯄꯥꯕ꯫ ꯆꯍꯤ ꯈꯔ ꯌꯥꯝ ꯆꯠꯄ꯫ ꯑꯗꯩ ꯀꯣꯟꯅ ꯔꯥꯝꯅꯒꯔꯗ ꯇꯔꯥꯄꯨꯔ ME school ꯍꯥꯏꯅ ꯁ꯭ꯀꯨꯜ ꯑꯃ ꯂꯤꯡꯈꯠꯂꯦ꯫ ꯑꯣꯖꯥ꯫ ꯑꯗꯨꯗ ꯑꯩ ꯐꯥꯎꯟꯗꯔ ꯇꯤꯆꯔ ꯑꯣꯏꯔꯦ꯫ ꯑꯗꯨ ꯃꯇꯨꯡꯗꯒꯤ ꯑꯩꯅ ꯁꯨꯝ ꯏꯃꯥ ꯂꯣꯟꯁꯦ ꯅꯨꯡꯁꯤꯕꯗꯤ ꯃꯔꯝꯗꯤ ꯀꯜꯀꯇꯥꯗ ꯑꯩꯅ ꯂꯥꯏꯔꯤꯛ ꯇꯝꯃꯤꯉꯩꯗ ꯖꯨꯒꯥꯟꯇꯔ ꯄꯇ꯭ꯔꯤꯀꯥꯁꯦ ꯑꯩ ꯄꯥꯔꯛꯈꯤ꯫ ꯌꯥꯝ ꯅꯨꯡꯉꯥꯏꯖꯩ ꯑꯣꯖꯥ꯫ ꯑꯋꯥ ꯅꯨꯡꯉꯥꯏ ꯋꯥꯔꯤꯅꯤ, ꯑꯗꯨꯕꯨ ꯇꯨꯡꯗꯗꯤ ꯃꯥꯏ ꯄꯥꯛꯄ ꯑꯣꯏꯔꯛꯄꯒꯤ ꯌꯥꯝ ꯄꯨꯛꯅꯤꯡ ꯅꯨꯡꯁꯤꯕ ꯋꯥꯔꯤ ꯑꯃ ꯑꯣꯖꯥꯅ ꯊꯝꯕꯤꯔꯦ꯫ ꯑꯗꯣ ꯑꯣꯖꯥ, ꯑꯏꯕꯒꯤ ꯂꯝꯁꯤꯗ, ꯁꯥꯍꯤꯇ꯭ꯌꯒꯤ ꯂꯝꯁꯤꯗ ꯑꯣꯖꯥ ꯏꯁꯥꯒꯤ ꯆꯍꯤ ꯀꯌꯥꯗꯒꯤ ꯈꯣꯡꯗꯥꯕꯤꯔꯛꯄꯅꯣ? ꯍꯥꯏꯗꯤ ꯑꯣꯖꯥ, ꯀꯣꯂꯣꯝ ꯄꯥꯏꯕ ꯍꯧꯔꯛꯈꯤꯕꯁꯤ ꯏꯁꯥꯒꯤ ꯆꯍꯤ ꯀꯌꯥꯗꯒꯤꯅꯣ, ꯀ꯭ꯂꯥꯁ ꯀꯌꯥ ꯀꯥꯕꯗꯒꯤꯅꯣ? ꯑꯗꯨꯒ ꯃꯁꯤꯒꯤ ꯋꯥꯈꯜꯁꯤ ꯑꯣꯖꯥ, ꯏꯅꯤꯡꯕꯒꯤ ꯋꯥꯈꯜꯁꯤ ꯃꯇꯧ ꯀꯔꯝꯅ ꯂꯥꯛꯄ ꯍꯧꯈꯤꯕꯅꯣ? ꯊꯝꯕꯤꯌꯨ ꯑꯣꯖꯥ꯫ ꯏꯍꯥꯟ ꯍꯥꯟꯕꯗ ꯄꯥꯔꯥꯔꯕꯣꯟ ꯑꯥꯁꯥ ꯍꯥꯏꯅ ꯀꯣꯅꯨꯡꯒꯤ ꯄꯟꯗꯦꯟ ꯐꯣꯡꯗ꯭ꯔꯤꯉꯩꯗ ꯈꯨꯠꯅ ꯏꯕ ꯃꯦꯘꯥꯗꯨꯗ ꯐꯣꯡꯈꯤ꯫ ꯈꯨꯠꯅ ꯏꯕ꯫ ꯑꯩꯅꯦ, ꯅꯣꯡꯗꯝꯕꯝ ꯀꯨꯟꯖꯃꯣꯍꯟꯅꯦ, ꯕꯤꯖꯣꯏ, ꯅꯣꯡꯗꯝꯕꯝ ꯕꯤꯖꯣꯏ, ꯍꯦꯃꯥꯡꯒꯣ꯫ ꯑꯩꯈꯣꯏꯅ ꯂꯤꯗꯔ ꯑꯣꯏꯅ ꯊꯥ 3ꯗ ꯈꯨꯠꯅ ꯏꯅ ꯐꯣꯡꯉꯤ, ꯀꯣꯄꯤ 50 50 ꯐꯣꯡꯈꯤ꯫ 50 50꯫ ꯊꯥ 3ꯒꯤ ꯑꯣꯏꯅ꯫ ꯑꯣꯖꯥ꯫ ꯃꯗꯨꯗꯒꯤ ꯐꯥꯔꯁ ꯑꯥꯔꯇꯤꯀꯜ, ꯃꯅꯤꯄꯨꯔꯤ ꯅꯨꯄꯤꯗ ꯂꯥꯏꯔꯤꯛ ꯇꯝꯕꯒꯤ ꯃꯔꯝꯗ ꯍꯥꯏꯅ ꯑꯩꯅ ꯑꯃ ꯏꯈꯤ, ꯑꯥꯔꯇꯤꯀꯜ ꯑꯃ꯫ ꯑꯗꯨꯅꯤ꯫ ꯑꯗꯨꯒꯤ ꯑꯩꯒꯤ ꯏꯅꯤꯡꯕꯒꯤ ꯋꯥꯈꯜꯗꯣ ꯍꯧꯈ꯭ꯔꯦ꯫ ꯑꯗꯨꯅꯤ꯫ ꯃꯗꯨꯅ ꯑꯍꯥꯟꯕ ꯈꯣꯡꯊꯥꯡ ꯑꯣꯏꯒꯗꯣꯏꯅꯦꯕ, ꯑꯣꯖꯥ꯫ ꯁꯦꯀꯦꯟ ꯁ꯭ꯇꯦꯖꯇ ꯀꯨꯟꯖꯃꯣꯍꯟꯅ ꯃꯥꯒꯤ ꯄꯟꯖꯦꯟ ꯐꯣꯡꯕꯗꯣ, ꯃꯗꯨꯗ ꯑꯣꯛꯇꯕ ꯋꯥꯔꯤ ꯑꯃ ꯏ ꯍꯥꯏꯅ ꯏꯍꯥꯟ ꯍꯥꯟꯕ꯫ ꯑꯗꯨꯅ ꯑꯩꯒꯤ ꯑꯍꯥꯟꯕ ꯋꯥꯔꯤ ꯃꯆꯥꯅꯤ ꯏꯕꯁꯦ꯫ ꯃꯊꯪꯗ 1952, 54, 53, 54ꯗ, 54ꯗꯅꯤ꯫ ꯑꯣꯖꯥ꯫ ꯑꯃꯨꯛ ꯀꯨꯟꯖꯃꯣꯍꯟꯅ ꯄꯟꯖꯦꯟ ꯑꯃꯨꯛ ꯐꯣꯡꯉꯦ꯫ ꯀꯨꯟꯖꯃꯣꯍꯟ ꯐꯣꯡꯕꯗ ꯑꯩ ꯀꯜꯀꯇꯥꯗ ꯂꯥꯏꯔꯤꯛ ꯇꯝꯃꯤ ꯃꯇꯝꯗ ꯑꯩ꯫ ꯀꯜꯀꯇꯥꯗ ꯑꯩ ꯀ꯭ꯂꯥꯁ 8 ꯇꯝꯃꯤ꯫ ꯑꯗꯣ ꯑꯩꯅ ꯃꯉꯣꯟꯗ ꯒ꯭ꯔꯦꯖꯨꯋꯦꯠ ꯍꯥꯏꯅ ꯋꯥꯔꯤ ꯃꯆꯥ ꯑꯃ ꯑꯃꯨꯛ ꯏꯈꯤ, ꯃꯥꯒꯤ ꯁꯦꯀꯦꯟ ꯏꯁꯨꯗ, ꯄꯟꯖꯦꯟꯒꯤ꯫ ꯂꯥꯏꯔꯤꯛ ꯏꯅꯤꯡꯕꯒꯤ ꯋꯥꯈꯜꯗꯤ ꯀꯨꯟꯖꯃꯣꯍꯟꯒ ꯑꯩꯒ ꯄꯔꯥꯔꯕꯣꯟꯗ, ꯍꯥꯏꯗꯤ ꯕꯥꯅꯤꯄꯨꯔ ME school ꯇꯝꯃꯤꯉꯩꯗ ꯅꯍꯥ ꯂꯥꯏꯔꯤꯛ ꯁꯥꯏꯅ ꯂꯥꯏꯔꯤꯛ ꯈꯔ ꯂꯤꯡꯈꯠꯈꯤ꯫ ꯑꯗꯨꯗ ꯑꯩꯅ ꯁꯦꯀ꯭ꯔꯦꯇꯔꯤ ꯑꯣꯏꯔꯒ ꯀꯨꯟꯖꯃꯣꯍꯟꯅ ꯄ꯭ꯔꯁꯤꯗꯦꯟ ꯑꯣꯏ꯫ ꯀꯨꯟꯖꯃꯣꯍꯟꯅ ꯃꯄꯥꯟꯗꯒꯤ ꯂꯥꯏꯔꯤꯛ ꯈꯣꯝꯖꯤꯜ ꯌꯥꯝ ꯄꯨꯔꯛꯈꯤ꯫ ꯑꯩ ꯌꯨꯝꯗ ꯂꯥꯏꯕ꯭ꯔꯦꯔꯤ ꯑꯣꯏꯅ ꯐꯥꯎ ꯂꯤꯡꯈꯠꯂꯦ ꯍꯥꯏꯕ꯫ ꯀꯨꯟꯖꯃꯣꯍꯟ ꯎꯠꯇꯔ ꯒꯣꯔꯃꯦꯟ ꯁ꯭ꯀꯨꯜ ꯇꯝꯃꯦ꯫ ꯑꯗꯩ ꯃꯥꯅ ꯃꯇꯨꯡꯗ ꯁꯨꯛꯇꯔꯥ ꯍꯥꯏꯅ ꯃꯦꯒꯥꯖꯤꯟ ꯑꯃ ꯕꯪꯂꯥꯒꯤ ꯊꯥꯒꯤ ꯀꯜꯀꯇꯥꯗ ꯐꯣꯡꯕ, ꯁ꯭ꯇꯤꯜ ꯍꯧꯖꯤꯛ ꯐꯥꯎꯗ ꯂꯩꯔꯤ꯫ ꯃꯗꯨ ꯀꯨꯟꯖꯃꯣꯍꯟꯅ ꯏꯁꯨꯁꯦ ꯍꯦꯛ ꯍꯦꯛ ꯄꯥꯔꯛꯏ, ꯑꯩꯉꯣꯟꯗ ꯄꯤꯔꯛꯏ꯫ ꯃꯗꯨ ꯄꯥꯕꯗꯒꯤ ꯑꯩꯉꯣꯟꯗ ꯂꯥꯏꯔꯤꯛ ꯏꯅꯤꯡꯕꯒꯤ ꯋꯥꯈꯜ ꯄꯣꯛꯈꯤ꯫ ꯄ꯭ꯔꯤꯊꯤꯕꯤ ꯐꯥꯎꯔꯕ ꯂꯥꯏꯔꯤꯛ ꯀꯌꯥ ꯕꯪꯂꯥ ꯑꯅꯨꯕꯥꯗ, ꯑꯗꯨ ꯕꯪꯂꯥ, ꯑꯗꯨ ꯀꯂꯦꯛ ꯇꯧꯔꯒ ꯊꯝꯕꯗꯒꯤꯗꯤ ꯄ꯭ꯔꯤꯊꯤꯕꯤ ꯐꯥꯎꯔꯕ ꯂꯥꯏꯔꯤꯛ ꯀꯌꯥ, ꯅꯣꯕꯦꯜ ꯄ꯭ꯔꯥꯏꯖ ꯐꯪꯕ ꯂꯥꯏꯔꯤꯛ ꯀꯌꯥ, ꯍꯥꯏꯗꯤ ꯑꯩ ꯄꯥꯕ ꯍꯧꯈꯤ꯫ ꯈꯔ ꯈꯪꯗ ꯕꯪꯂꯥꯗꯣ꯫ ꯑꯗꯨꯒꯤ ꯑꯩ ꯕꯪꯂꯥꯗ ꯑꯩ ꯈꯨꯠ ꯌꯥꯝ ꯂꯩꯕ ꯍꯧꯈ꯭ꯔꯦ꯫ ꯑꯗꯨꯅꯤ ꯃꯔꯨ ꯑꯣꯏꯕꯗꯤ꯫ ꯑꯣꯖꯥ, ꯃꯇꯝꯗꯨꯗ ꯂꯥꯏꯔꯤꯛ ꯇꯝꯕꯁꯤ ꯕꯪꯂꯥ ꯂꯣꯟꯗ ꯇꯝꯕ꯭ꯔꯥ, ꯀꯔꯤ ꯃꯔꯣꯟꯗ ꯇꯝꯕ꯭ꯔꯥ? ꯃꯇꯝꯗꯨꯗ ꯃꯅꯤꯄꯨꯔꯤ ꯃꯦꯗꯤꯌꯝꯗꯤ ꯃꯪꯁꯨ ꯃꯪꯗ꯭ꯔꯤ꯫ ꯕꯪꯂꯥ ꯉꯥꯛꯇꯅꯤ ꯕꯪꯂꯥ ꯇꯝꯃꯤ, ꯕꯪꯂꯥ ꯇꯝꯃꯤ, ꯕꯪꯂꯥ ꯇꯝꯃꯤ꯫ ꯕꯪꯂꯥꯗ ꯈꯨꯠ ꯈꯔ, ꯑꯩꯅ ꯕꯪꯂꯥꯗ ꯈꯨꯠ ꯈꯔ ꯂꯩꯒꯤ ꯃꯔꯝꯗꯤ, ꯅꯍꯥ ꯂꯥꯏꯔꯤꯛ ꯁꯪꯕꯗ ꯕꯪꯂꯥꯒ ꯃꯅꯤꯄꯨꯔꯤꯒ ꯂꯥꯏꯔꯤꯛ ꯌꯥꯝ ꯊꯝꯃꯦ, ꯀꯂꯦꯛꯁꯟ ꯇꯧꯅ꯫ ꯑꯗꯩ ꯀꯜꯀꯇꯥꯗꯒꯤ ꯑꯃꯨꯛ ꯑꯩꯈꯣꯏꯅ ꯁꯔꯠ ꯒ꯭ꯔꯟꯊꯥꯕꯂꯤ, ꯕꯪꯀꯤꯝ ꯒ꯭ꯔꯟꯊꯥꯕꯂꯤ ꯑꯣꯔꯗꯔ ꯇꯧꯅ ꯂꯩ ꯍꯥꯏꯕ, ꯂꯩꯔꯒ ꯊꯝꯃꯤ꯫ ꯑꯩ ꯌꯨꯝꯗ ꯂꯥꯏꯕ꯭ꯔꯦꯔꯤ ꯑꯣꯏꯕꯅꯤꯅ ꯑꯩꯗꯤ ꯁꯥꯟꯅꯕ ꯀꯌꯥ ꯄꯥꯝꯗꯦ꯫ ꯑꯌꯥꯝꯕꯅ ꯂꯥꯏꯔꯤꯛꯇ ꯄꯥꯝ ꯂꯦꯜꯂꯦꯕꯅꯦ꯫ ꯑꯗꯨꯒꯤ ꯑꯩ ꯁꯥꯍꯤꯇ꯭ꯌꯒꯤ ꯋꯥꯈꯜ ꯆꯪꯈꯤꯑꯕ꯫ ꯍꯦ ꯖꯨꯗꯣ ꯕꯤꯗꯥꯏ ꯍꯥꯏꯅ ꯄ꯭ꯔꯤꯊꯤꯕꯤ ꯐꯥꯎꯔꯕ A. Fairweather arms ꯍꯥꯏꯅ ꯏꯪꯂꯤꯁ ꯂꯥꯏꯔꯤꯛ ꯑꯃ ꯅꯣꯕꯦꯜ ꯄ꯭ꯔꯥꯏꯖ ꯐꯪꯉꯕ ꯑꯃꯦꯔꯤꯀꯥꯒꯤ꯫ ꯑꯗꯨ ꯄꯥꯕꯗꯒꯤꯗꯤ ꯑꯩ ꯑꯗꯨꯝ ꯂꯥꯏꯔꯤꯛ ꯏꯅꯤꯡꯕꯒꯤ ꯋꯥꯈꯜ ꯄꯣꯛꯈ꯭ꯔꯦ꯫ ꯑꯗꯨ ꯃꯩꯇꯩꯂꯣꯟꯒꯤ ꯂꯥꯏꯔꯤꯛꯁꯨ ꯃꯇꯨꯡꯗ ꯃꯅꯤꯄꯨꯔꯗꯒꯤ ꯑꯩꯈꯣꯏꯅ ꯂꯧꯗꯅꯀꯣ, ꯂꯥꯏꯔꯤꯛꯁꯦ 40-50ꯃꯨꯛ ꯊꯝꯈꯤ, ꯃꯩꯇꯩꯂꯣꯟꯒꯤ ꯂꯥꯏꯔꯤꯛ ꯃꯇꯝ ꯃꯅꯤꯄꯨꯔꯗꯒꯤ ꯑꯩꯈꯣꯏꯅ ꯂꯧꯔꯒ, ꯑꯗꯨ ꯑꯩ ꯄꯥꯕ ꯍꯧꯈꯤ꯫ ꯑꯗꯒꯤ ꯑꯗꯨꯝ ꯑꯩꯉꯣꯟꯗ ꯁꯥꯍꯤꯇ꯭ꯌꯒꯤ ꯋꯥꯈꯜ ꯑꯃ ꯂꯥꯛꯈꯤ꯫ ꯑꯗꯨꯅꯤ ꯃꯔꯨꯗꯤ꯫ ꯌꯥꯝ ꯅꯨꯡꯉꯥꯏꯕ, ꯌꯥꯝ ꯅꯨꯡꯁꯤꯕ ꯋꯥꯔꯤ ꯑꯃ ꯂꯤꯕꯤꯔꯕ ꯃꯇꯨꯡꯗ, ꯑꯣꯖꯥꯒꯤ ꯑꯩꯈꯣꯏꯒꯤ ꯃꯁꯤꯒꯤ ꯂꯥꯏꯕ꯭ꯔꯦꯔꯤꯗ ꯊꯝꯕ ꯂꯥꯏꯔꯤꯛꯁꯤꯡꯁꯦ ꯀꯔꯤ ꯂꯝꯗꯒꯤ ꯂꯩꯔꯛꯈꯤꯕꯅꯣ? ꯑꯗꯨꯒ ꯂꯥꯏꯕ꯭ꯔꯦꯔꯤꯗ ꯂꯩꯔꯤꯕ ꯂꯥꯏꯔꯤꯛꯁꯤꯡꯁꯦ ꯈꯨꯡꯒꯪꯒꯤ ꯅꯍꯥꯔꯣꯟꯁꯤꯡ ꯄꯥꯅꯕꯒꯤꯗꯃꯛꯇꯔꯥ, ꯑꯗꯨꯒ ꯃꯄꯥꯟꯗ ꯌꯣꯟꯕꯅꯆꯤꯡꯕꯗꯤ ꯇꯧꯕ꯭ꯔꯣ, ꯑꯣꯖꯥ, ꯂꯥꯏꯕ꯭ꯔꯦꯔꯤꯗ ꯂꯩꯕ ꯂꯥꯏꯔꯤꯛꯁꯤꯡꯁꯦ? ꯑꯌꯥꯝꯕ ꯃꯄꯥꯟꯒꯤ ꯌꯣꯟꯕ ꯅꯠꯇꯦ, ꯂꯥꯏꯔꯤꯛ ꯄꯥꯕꯒꯤ ꯊꯕꯛ ꯊꯝꯕꯅꯤ꯫ ꯄꯥꯕꯒꯤꯗꯃꯛꯇ ꯃꯐꯝ ꯃꯐꯝꯁꯤꯡꯗꯒꯤ ꯀꯂꯦꯛꯁꯟ ꯇꯧꯕꯅꯦꯕ, ꯑꯣꯖꯥ? ꯇꯧꯔꯒ ꯑꯌꯥꯝꯕ ꯄꯥꯏ, ꯂꯥꯏꯔꯤꯛꯅ ꯂꯧꯔꯒ ꯄꯥꯏꯌꯦ꯫ ꯑꯩꯅ ꯁꯦꯀ꯭ꯔꯦꯇꯔꯤ ꯑꯣꯏꯕꯗꯒꯤꯀꯣ, ꯊꯥꯒꯤꯅ ꯄꯩꯁꯥ ꯁꯤꯒꯤ ꯁꯤꯒꯤ ꯑꯩꯈꯣꯏ ꯆꯥꯗꯥ ꯇꯧꯔꯤꯑꯕ ꯀꯃꯤꯇꯤꯅ꯫ ꯑꯗꯨ ꯀꯃꯤꯇꯤꯒꯤ ꯑꯩ ꯁꯦꯀ꯭ꯔꯦꯇꯔꯤ ꯑꯣꯏꯗ ꯑꯩꯅ ꯃꯅꯤꯄꯨꯔꯗꯒꯤ ꯂꯥꯏꯔꯤꯛ ꯑꯣꯔꯗꯔ ꯇꯧꯔꯦꯕ, ꯃꯅꯤꯄꯨꯔꯤ ꯂꯥꯏꯔꯤꯛ, ꯃꯩꯇꯩꯂꯣꯟ ꯂꯥꯏꯔꯤꯛꯁꯤꯡ ꯈꯔ꯫ ꯀꯜꯀꯇꯥꯗꯁꯨ ꯑꯣꯔꯗꯔ ꯇꯧꯔꯤ ꯑꯩꯅ ꯂꯥꯏꯔꯤꯛ ꯈꯔ ꯑꯗꯨꯝ, ꯑꯩꯈꯣꯏꯒꯤ ꯁꯔꯠꯆꯟꯗ꯭ꯔ ꯊꯥꯕꯜꯁꯤꯡ, ꯑꯗꯨꯒ ꯕꯪꯀꯤꯝ ꯊꯥꯕꯜ꯫ ꯑꯣꯖꯥ, ꯂꯣꯟꯕꯨ ꯅꯨꯡꯁꯤꯕ ꯃꯤꯁꯛ ꯑꯃ ꯑꯣꯏꯅ ꯂꯣꯟ ꯍꯤꯡꯅꯕ ꯍꯣꯠꯅꯕꯗ, ꯑꯣꯖꯥ, ꯑꯩꯈꯣꯏꯒꯤ ꯅ꯭ꯌꯨꯁꯄꯦꯄꯔ ꯑꯃ ꯂꯩꯇꯕ ꯌꯥꯗꯦ, ꯃꯤꯇꯩꯔꯣꯟꯒꯤ ꯃꯦꯒꯥꯖꯤꯟ ꯑꯃ ꯂꯩꯇꯕ ꯌꯥꯗꯦ ꯍꯥꯏꯕꯒꯤ ꯃꯇꯥꯡꯁꯤꯗ ꯑꯣꯖꯥꯅ ꯑꯆꯧꯕ ꯊꯧꯗꯥꯡ ꯑꯃ ꯂꯧꯕꯤꯈꯤ ꯍꯥꯏꯅ ꯋꯥꯔꯤ ꯑꯣꯏꯅ ꯇꯥꯖꯩ, ꯑꯣꯖꯥ꯫ ꯍꯣꯏ, ꯍꯣꯏ꯫ ꯑꯣꯖꯥ, ꯃꯁꯤ ꯀꯃꯥꯏꯅ ꯇꯧꯕꯅꯣ, ꯑꯣꯖꯥ? ꯃꯁꯤꯒꯤ ꯃꯇꯥꯡꯁꯤꯗ, ꯍꯥꯏꯗꯤ ꯃꯔꯨꯑꯣꯏꯅ ꯂꯣꯟ ꯍꯤꯡꯗꯕ ꯌꯥꯗꯦ ꯍꯥꯏꯕꯒꯤ ꯃꯇꯥꯡꯁꯤꯗ ꯑꯣꯖꯥꯒꯤ ꯊꯧꯗꯥꯡ, ꯑꯣꯖꯥꯅ ꯂꯧꯈꯤꯕ ꯊꯧꯗꯥꯡꯒꯤ ꯋꯥꯔꯤ ꯈꯖꯤꯛꯇꯪ ꯂꯤꯕꯤꯌꯨ, ꯑꯣꯖꯥ꯫ ꯃꯔꯨꯑꯣꯏꯅ ꯑꯩꯅ ꯀꯜꯀꯇꯥ ꯂꯥꯏꯔꯤꯛ ꯇꯝꯃꯤꯉꯩꯗ ꯂꯥꯏꯔꯤꯛ ꯐꯕꯗꯤ ꯖꯨꯒꯥꯟꯇꯔ ꯄꯇ꯭ꯔꯤꯀꯥꯁꯦ, ꯑꯗꯨꯝ ꯀꯜꯀꯇꯥꯗ ꯂꯥꯏꯔꯤꯛ ꯌꯥꯝ ꯄꯣꯄꯨꯂꯔ ꯄꯦꯄꯔꯅꯤ꯫ ꯑꯣꯖꯥ꯫ ꯕꯦꯡꯒꯣꯜꯒꯤ꯫ ꯗꯦꯂꯤ ꯑꯌꯨꯛ ꯉꯟꯇꯥ ꯄꯨꯡ 6ꯇ ꯍꯦꯛ ꯅ꯭ꯌꯨ ꯊꯣꯠ ꯈꯣꯡꯖꯤꯜ ꯂꯩ꯫ ꯍꯣꯏ꯫ ꯃꯥꯏ ꯇꯥꯗ꯭ꯔꯤꯉꯩꯗ ꯑꯗꯨꯝ ꯄꯦꯄꯔ ꯄꯥꯕ ꯍꯧꯔꯦ꯫ ꯑꯗꯨ ꯍꯥꯏꯕꯤꯔꯛꯄꯅ ꯐꯣꯟ ꯇꯧꯕꯤ ꯀꯜꯀꯇꯥꯗ꯫ ꯑꯇꯩ ꯌꯥꯝ ꯂꯥꯏꯔꯤꯛ ꯐꯕꯅꯤ꯫ ꯑꯗꯩ ꯉꯁꯤ ꯐꯥꯎꯗ ꯑꯩ ꯄꯦꯄꯔ ꯇꯝꯕ ꯉꯥꯎꯔꯤ, ꯄꯦꯄꯔ ꯐꯪꯗ ꯉꯥꯎꯔꯤ꯫ ꯑꯗꯨꯗ ꯍꯥꯏꯗꯤ ꯖꯨꯒꯥꯟꯇꯔ ꯄꯇ꯭ꯔꯤꯀꯥꯗ ꯕꯪꯂꯥꯒꯤ ꯆꯥꯎꯈꯠꯄ ꯁꯥꯍꯤꯇ꯭ꯌꯅꯤꯗꯣ, ꯆꯥꯎꯈꯠꯄ ꯂꯣꯟꯅꯤꯅ꯫ ꯍꯣꯏ, ꯁꯥꯔ꯫ ꯃꯣꯏꯒꯤ ꯂꯥꯏꯔꯤꯛ ꯄꯥꯕꯗꯒꯤ ꯑꯩꯉꯣꯟꯗ ꯏꯟꯐ꯭ꯂꯨꯌꯦꯟꯁ ꯂꯥꯛꯈꯤ꯫ ꯑꯩ ꯔꯥꯏꯇꯔ ꯑꯣꯏꯅꯤꯡꯉꯤ ꯑꯗꯨꯗꯒꯤ ꯑꯩꯅ꯫ ꯑꯗꯨꯗꯤ ꯑꯩ ꯑꯩꯈꯣꯏ ꯃꯩꯇꯩꯂꯣꯟꯒꯤꯁꯨ ꯑꯃ ꯂꯩꯇꯕ ꯌꯥꯗꯦ ꯍꯥꯏꯅ ꯈꯜꯂꯛꯄꯗꯣ ꯑꯣꯖꯥꯅ꯫ ꯑꯗꯨꯅꯤ꯫ ꯌꯥꯝ ꯅꯨꯡꯉꯥꯏꯖꯩ ꯑꯣꯖꯥ꯫ ꯑꯣꯖꯥ, ꯏꯃꯥꯔꯣꯟ ꯅꯨꯡꯁꯤꯕꯒꯤ ꯏꯍꯧꯁꯦ, ꯑꯣꯖꯥꯒꯤ ꯋꯥꯈꯜꯁꯦ, ꯃꯁꯤꯒꯤ ꯏꯟꯐ꯭ꯂꯨꯌꯦꯟꯁ ꯍꯥꯏꯇꯥꯔꯦ, ꯏꯃꯥꯔꯣꯟ ꯅꯨꯡꯁꯤꯕꯒꯤ, ꯂꯣꯟ ꯅꯨꯡꯁꯤꯕꯒꯤ, ꯁꯥꯍꯤꯇ꯭ꯌ ꯅꯨꯡꯁꯤꯕꯒꯤ ꯑꯣꯏꯗꯣꯏꯁꯦ, ꯃꯁꯤ ꯕꯪꯂꯥ ꯀꯣꯜꯀꯇꯥꯗ ꯂꯩꯔꯤꯉꯩꯗ ꯕꯪꯂꯥ ꯁꯥꯍꯤꯇ꯭ꯌꯒ ꯅꯛꯁꯤꯟꯅꯔꯛꯄ, ꯃꯣꯏꯒꯤ ꯄꯇ꯭ꯔꯤꯀꯥ ꯄꯥꯕꯅꯆꯤꯡꯕ ꯇꯧꯕꯗꯒꯤ ꯏꯅꯤꯡꯕ ꯑꯣꯏꯔꯛꯄꯒꯤ ꯋꯥꯈꯜ ꯂꯥꯛꯈꯤꯕꯅꯦ꯫ ꯂꯥꯛꯈꯤ, ꯂꯥꯛꯈꯤ꯫ ꯑꯣꯖꯥ, ꯍꯧꯖꯤꯛ ꯄꯣꯂꯣꯏꯗ ꯍꯥꯏꯖꯕ ꯇꯥꯔꯦ꯫ ꯍꯣꯏ꯫ ꯑꯣꯖꯥꯅ ꯍꯧꯖꯤꯛ ꯊꯦꯡꯅꯔꯤꯕ ꯄꯨꯟꯁꯤ, ꯑꯋꯥꯕ ꯅꯠꯇ꯭ꯔꯒ ꯅꯨꯡꯉꯥꯏꯕꯒꯤ ꯃꯇꯥꯡꯁꯤꯗ ꯑꯣꯖꯥ ꯀꯔꯤ ꯍꯥꯏꯕꯤꯅꯤꯡꯉꯤ? ꯑꯩ ꯄꯨꯟꯁꯤꯗꯗꯤ ꯑꯩꯒꯤꯗꯤ ꯑꯌꯥꯝꯕ ꯃꯇꯝꯗ ꯃꯥꯡꯁꯦꯡ ꯔꯥꯏꯇꯔ ꯑꯃ ꯑꯣꯏꯅꯤꯡꯈꯤ꯫ ꯑꯩꯒꯤ ꯅꯍꯥ ꯑꯣꯏꯔꯤꯉꯩꯗ ꯍꯧꯅꯀꯣ꯫ ꯑꯩ ꯀꯔꯤꯒꯨꯝꯕ ꯁꯥꯔꯚꯤꯁ ꯄꯥꯝꯗꯦ, ꯒꯣꯚ ꯁꯥꯔꯚꯤꯁ ꯄꯥꯝꯗꯦ, ꯔꯥꯏꯇꯔ ꯑꯃ, ꯖꯔꯅꯦꯂꯤꯁ ꯑꯃ ꯑꯣꯏꯅꯤꯡꯈꯤ ꯑꯩ ꯄꯨꯟꯁꯤꯗ ꯑꯩꯅ꯫ ꯑꯩ ꯄꯨꯟꯁꯤꯒꯤ ꯃꯪꯅꯤ ꯃꯗꯣ꯫ ꯀꯔꯤꯒꯨꯝꯕ ꯄꯨꯟꯁꯤꯒꯤ ꯐꯥꯎꯕ ꯂꯥꯏꯔꯤꯛ ꯀꯌꯥ ꯄꯥꯕꯗꯒꯤ ꯑꯩ ꯍꯥꯏꯗꯤ ꯁꯪꯁꯥꯔ ꯋꯥꯈꯜꯗ ꯀꯌꯥ ꯂꯩꯈꯤꯗ꯭ꯔꯦ꯫ ꯑꯩ ꯖꯔꯅꯦꯂꯤꯁ ꯑꯃ ꯑꯣꯏꯅꯤꯡꯈꯤ꯫ ꯃꯁꯤꯗꯤ ꯑꯩꯒꯤ ꯋꯥꯈꯜꯅꯤ꯫ ꯌꯥꯝ ꯅꯨꯡꯉꯥꯏꯖꯩ ꯑꯣꯖꯥ꯫ ꯑꯗꯣ ꯑꯣꯖꯥ, ꯅꯧꯅ ꯁꯥꯍꯤꯇ꯭ꯌ ꯇꯧꯖꯔꯤꯕ ꯍꯧꯒꯠꯂꯛꯂꯤꯕ ꯅꯍꯥꯔꯣꯜꯁꯤꯡꯗ ꯍꯣꯏ꯫ ꯑꯣꯖꯥ ꯀꯔꯤ ꯍꯥꯏꯕꯤꯅꯤꯡꯉꯤ? ꯑꯩꯈꯣꯏ ꯌꯥꯝꯅ ꯅꯨꯡꯉꯥꯏꯖꯗꯕꯗꯤ ꯁꯤꯅꯤ, ꯃꯅꯤꯄꯨꯔꯤ ꯁꯥꯍꯤꯇ꯭ꯌꯁꯦ ꯌꯥꯝꯅ ꯆꯥꯎꯈꯠꯄ ꯁꯥꯍꯤꯇ꯭ꯌꯅꯤ, ꯑꯗꯨꯕꯨ ꯂꯥꯏꯔꯤꯛ ꯄꯥꯕ ꯃꯤꯁꯦ ꯅꯍꯥꯔꯣꯜ ꯌꯥꯝ ꯋꯥꯠꯂꯦ꯫ ꯑꯌꯥꯝꯕꯅ ꯄꯥꯗꯦ ꯅꯍꯥꯔꯣꯜꯁꯤꯡꯁꯦ ꯂꯥꯏꯔꯤꯛꯁꯦ꯫ ꯃꯔꯨꯑꯣꯏꯅ ꯀꯁꯥꯔꯗ ꯐꯅ ꯌꯥꯝꯅ ꯑꯣꯔꯒꯅꯥꯏꯖꯦꯁꯟ ꯌꯥꯝ ꯍꯣꯠꯅꯈ꯭ꯔꯦ꯫ ꯈꯧꯔꯤꯔꯣꯝꯅ ꯆꯦ ꯊꯥꯒꯤ ꯆꯦꯐꯣꯡ ꯐꯣꯡꯉꯤ, ꯑꯗꯒꯤꯗꯤ ꯃꯁꯣꯔꯥꯗꯒꯤ ꯀꯩꯅꯣ ꯐꯣꯡꯉꯤ, ꯄꯦꯄꯔ ꯊꯥ 3ꯒꯤ ꯐꯣꯡꯉꯤ, ꯑꯗꯒꯤꯗꯤ ꯈꯣꯔꯤꯗꯤ ꯑꯣꯏꯅ ꯐꯣꯡꯉꯤ, ꯑꯗꯩꯗꯤ ꯀꯩꯅꯣꯅ, ꯀꯣꯏꯂꯥꯄꯨꯔ ꯂꯩꯔꯤꯕ, ꯀꯩꯅꯣꯅ ꯑꯩꯈꯣꯏꯒꯤ ꯀꯣꯏꯂꯥꯄꯨꯔꯅ ꯀꯔꯤ ꯍꯥꯏ, ꯃꯃꯤꯡꯗꯣ ꯀꯥꯎꯔꯦ, ꯃꯃꯤꯡꯗꯣ ꯀꯥꯎꯔꯦ꯫ ꯃꯥꯅ ꯐꯣꯡꯉꯤ꯫ ꯌꯨꯝꯅꯥꯝ ꯑꯣꯖꯥꯒꯤ ꯏꯟꯗ꯭ꯔꯕꯥꯕꯨ꯫ ꯑꯩꯅ ꯏꯆꯦꯜ ꯐꯣꯡꯉꯤ ꯊꯥ 2ꯒꯤ꯫ ꯑꯗꯣ ꯕꯔꯥꯛ ꯚꯦꯂꯤꯗ ꯄꯦꯄꯔ ꯑꯃ ꯍꯦꯟꯕ ꯉꯝꯗꯕꯁꯦ, ꯃꯁꯦ ꯑꯩꯒꯤ ꯈ꯭ꯋꯥꯏꯗꯒꯤ ꯅꯨꯡꯉꯥꯏꯖꯗꯕꯅꯤ꯫ ꯅꯝꯕꯔ 1, ꯃꯅꯤꯄꯨꯔꯤ ꯄꯦꯄꯔ ꯑꯃ ꯂꯩꯇꯕꯁꯦ, ꯃꯁꯦ ꯊꯋꯥꯏꯗ ꯌꯥꯝ ꯅꯨꯡꯉꯥꯏꯖꯗꯦ꯫ ꯃꯔꯝꯗꯤ ꯑꯩꯈꯣꯏꯒꯤ ꯃꯅꯤꯄꯨꯔꯤ ꯕꯤꯁꯅꯨꯄ꯭ꯔꯤꯌꯥꯒꯤ ꯏꯁꯨꯗ ꯂꯦꯡꯒ꯭ꯋꯤꯁꯇꯤꯛ ꯀꯃꯤꯁꯅꯔ ꯗꯤ.ꯑꯦꯟ. ꯕꯥꯖꯄꯦꯌꯤꯅ ꯂꯥꯛꯄꯗ, ꯑꯗꯣꯝꯗ ꯃꯦꯔꯥ ꯆꯥꯎꯕꯅ ꯀꯩꯅꯣ ꯑꯣꯏꯔꯤ, MLA ꯑꯣꯏꯔꯤ꯫ ꯃꯦꯔꯥ ꯆꯥꯎꯕꯒ, ꯑꯗꯩꯗꯤ ꯆꯟꯗ꯭ꯔꯁꯦꯅ ꯄꯣꯃꯣꯔꯥꯒꯤ ꯏꯗꯤꯇꯔ, ꯑꯗꯩꯗꯤ ꯃꯩꯇꯩ ꯄꯥꯉꯜꯒꯤ ꯎꯀꯤꯜ ꯕꯔꯤꯁꯇꯔ ꯑꯣꯏꯔꯝꯕ, ꯀꯔꯤ ꯍꯥꯏ ꯃꯃꯤꯡꯗꯣ, MA LLBꯅꯤꯀꯣ꯫ ꯑꯣꯖꯥ꯫ ꯃꯃꯤꯡꯗꯣ ꯑꯩ ꯑꯗꯨꯝ ꯂꯩꯊꯣꯛ ꯂꯩꯔꯦ꯫ ꯃꯣꯏ ꯑꯍꯨꯝꯅ ꯕꯥꯖꯄꯦꯌꯤꯒꯤ ꯀꯩꯅꯣꯗꯣ, ꯍꯧꯖꯤꯛꯀꯤ ꯗꯤ.ꯑꯦꯟ. ꯕꯥꯖꯄꯦꯌꯤ ꯑꯣꯛꯄ ꯃꯇꯝꯗ ꯀꯥꯔꯗ ꯂꯥꯛꯄꯗ ꯑꯦꯔꯣꯗ꯭ꯔꯣꯝꯗꯒꯤ ꯃꯥꯏ ꯑꯍꯥꯟꯕ ꯋꯥꯍꯪ, ꯃꯅꯤꯄꯨꯔꯗ ꯅ꯭ꯌꯨꯁꯄꯦꯄꯔ ꯂꯩꯕ ꯍꯪꯉꯦ ꯍꯥꯏ꯫ ꯂꯩꯇꯦ꯫ ꯑꯅꯤꯁꯨꯕꯗ YS memorial ꯍꯥꯏ ꯁ꯭ꯀꯨꯜꯗ ꯏꯟꯁꯄꯦꯛꯇꯔ ꯂꯥꯛꯈꯤ, ꯑꯁꯥꯃꯤ ꯑꯃ꯫ ꯃꯥꯅ ꯑꯩꯉꯣꯟꯗ ꯍꯪꯉꯦ, "ꯁꯤꯡ ꯕꯥꯕꯨ, ꯃꯅꯤꯄꯨꯔꯗ ꯅ꯭ꯌꯨꯁꯄꯦꯄꯔ ꯂꯩꯕ꯭ꯔꯥ?" ꯍꯥꯏꯅ꯫ ꯑꯩꯅ, "ꯁꯥꯔ, ꯃꯦꯒꯥꯖꯤꯟꯗꯤ ꯂꯩ, ꯅ꯭ꯌꯨꯁꯄꯦꯄꯔꯗꯤ ꯂꯩꯇꯦ" ꯍꯥꯏꯅ ꯍꯥꯏ, ꯈꯨꯝꯈꯤ ꯑꯩꯅ꯫ ꯑꯗꯨꯒꯤ ꯃꯊꯪꯗ ꯋꯦꯁꯤꯌꯨꯗꯒꯤ ꯏꯕꯣ ꯌꯥꯏꯃꯅ ꯄꯦꯄꯔ ꯑꯃ ꯐꯣꯡꯈꯤ, ꯋꯤꯛꯂꯤ꯫ ꯁꯤꯡꯗ ꯇꯔꯥꯄꯨꯔꯗꯒꯤ ꯑꯃ ꯐꯣꯡꯈꯤ꯫ ꯑꯗꯩꯗꯤ ꯁꯨꯅꯥꯏ ꯅꯤꯄꯥ ꯃꯆꯥ ꯑꯃ ꯍꯤꯕꯤꯅꯁ ꯑꯃ ꯐꯣꯡꯈꯤ, ꯋꯤꯛꯂꯤ꯫ ꯋꯤꯛꯂꯤ ꯐꯥꯎꯕ ꯍꯤꯡꯕ ꯉꯝꯈꯤꯗꯦ꯫ ꯑꯩꯈꯣꯏ ꯃꯅꯤꯄꯨꯔꯤ ꯁꯥꯒꯩꯒꯤ ꯈ꯭ꯋꯥꯏꯗꯒꯤ ꯅꯨꯡꯉꯥꯏꯇꯕ ꯍꯥꯏꯕꯨ ꯄꯦꯄꯔ ꯍꯤꯡꯅꯕ ꯍꯣꯠꯅꯗꯦ, ꯄꯦꯄꯔ ꯄꯥꯗꯦ꯫ ꯑꯌꯥꯝꯕꯅ ꯄꯦꯄꯔ ꯂꯥꯏꯔꯤꯛ ꯄꯥꯕ ꯋꯥꯠꯂꯤ ꯌꯥꯝꯅ꯫ ꯀꯣꯂꯦꯖꯀꯤ ꯄꯔꯤꯈꯥꯒꯤ ꯄꯥꯁ ꯇꯧꯕ ꯄꯥꯕ ꯑꯇꯣꯞꯄ ꯋꯥꯅꯤꯅ꯫ ꯊꯧꯅꯥ ꯃꯄꯥꯒꯤ ꯂꯥꯏꯔꯤꯛ ꯄꯥꯕ ꯌꯥꯝ ꯋꯥꯠꯂꯤ ꯑꯩꯈꯣꯏ ꯃꯩꯇꯩ ꯃꯆꯥ ꯑꯌꯥꯝꯕ꯫ ꯑꯌꯥꯝꯕ ꯑꯩ ꯅꯨꯡꯉꯥꯏꯖꯕꯗꯤ ꯃꯅꯤꯄꯨꯔꯤ ꯂꯥꯏꯔꯤꯛꯁꯤꯡꯁꯦ ꯌꯦꯡꯉꯒ ꯀꯣꯄꯤ 500 ꯐꯣꯡꯉꯦ꯫ ꯑꯌꯥꯝꯕ ꯂꯥꯏꯔꯤꯛꯇ ꯁꯦꯀꯦꯟ ꯑꯦꯗꯤꯁꯟ ꯂꯩꯇꯦ꯫ ꯂꯥꯏꯔꯤꯛ ꯃꯔꯤ ꯃꯉꯥꯗꯤ ꯄꯨꯟꯁꯤꯗ ꯍꯦꯟꯅ ꯊꯦꯡꯅꯈꯤꯕ ꯑꯋꯥꯕ ꯀꯌꯥ ꯀꯥꯎꯊꯣꯛꯄ ꯉꯝꯂꯕꯁꯨ, ꯁꯥꯍꯤꯇ꯭ꯌꯒꯤ ꯂꯝ ꯑꯁꯤꯗꯤ ꯑꯃꯨꯛ ꯀꯥꯎꯕ ꯉꯝꯈꯤꯗꯦ꯫ ꯈ꯭ꯔꯤꯁꯇ 1972ꯗ ꯊꯥ ꯑꯅꯤ ꯑꯅꯤꯒꯤ ꯑꯣꯏꯕ ꯃꯦꯒꯥꯖꯤꯟ ꯏꯆꯦꯜ ꯃꯁꯥꯅ ꯑꯦꯗꯤꯇꯔ ꯑꯣꯏꯕꯇ ꯅꯠꯇꯅ ꯄꯕ꯭ꯂꯤꯁꯔꯁꯨ ꯃꯁꯥꯅ ꯇꯧꯖꯗꯨꯅ ꯐꯣꯡꯈꯤ꯫ ꯃꯤꯌꯥꯝꯒꯤ ꯃꯇꯦꯡꯗꯒꯤ ꯃꯇꯝ ꯈꯔ ꯐꯣꯡꯂꯕ ꯇꯨꯡꯗ ꯁꯦꯜ ꯊꯨꯝꯒꯤ ꯑꯋꯥꯠꯄ ꯂꯩꯔꯛꯄꯗꯒꯤ ꯃꯇꯝ ꯈꯔ ꯄꯣꯊꯥꯕ ꯇꯥꯈꯤ꯫ ꯂꯥꯏꯕꯛ ꯐꯕꯗꯤ ꯚꯨꯕꯣꯟ ꯃꯇꯝ ꯈꯔ ꯂꯩꯔꯒ ꯇꯔꯥꯄꯨꯔ ME ꯁ꯭ꯀꯨꯜꯗ ꯑꯣꯖꯥ ꯑꯣꯏꯅ ꯈꯜꯂꯛꯈꯤ꯫ ꯂꯣꯏꯅꯅ ꯁ꯭ꯀꯨꯜ ꯑꯗꯨꯒꯤ ꯐꯥꯎꯟꯗꯔ ꯇꯤꯆꯔꯁꯨ ꯑꯣꯏꯈꯤ꯫ ꯗꯨꯀꯥꯟ ꯊꯝꯃꯦ, ꯔꯥꯅꯤꯄꯨꯔ ꯍꯥꯏ ꯁ꯭ꯀꯨꯜꯒꯤ ꯃꯅꯥꯛꯇ ꯗꯨꯀꯥꯟ ꯂꯩ, ꯊꯝꯃꯦ꯫ ꯑꯗꯣꯝꯗ ꯑꯆꯧꯕ ꯃꯇꯦꯡ ꯑꯃꯁꯨ ꯑꯣꯖꯥꯁꯤꯡꯅ ꯆꯥ ꯊꯛꯄ ꯂꯥꯛꯑꯒ ꯄꯦꯄꯔꯗꯣ ꯄꯥꯔꯒ ꯊꯔꯝꯅꯦ, ꯂꯧꯗꯕ꯫ ꯐꯪꯂꯛꯄ ꯊꯥꯒꯤ ꯁꯦꯟꯐꯝ ꯑꯗꯨꯗꯒꯤ ꯃꯊꯪ ꯃꯊꯪ ꯆꯍꯤ 5 ꯆꯨꯞꯅ ꯃꯅꯤꯡ ꯇꯝꯅ ꯑꯌꯦꯠꯄ ꯌꯥꯎꯗꯅ ꯐꯣꯡꯕ ꯉꯝꯖꯈꯤ꯫ ꯑꯩꯒꯤ ꯑꯦꯛꯁꯄꯤꯔꯤꯌꯦꯟꯁ ꯍꯥꯏꯕꯅꯤ꯫ ꯑꯣꯖꯥ ꯌꯥꯝꯅ ꯂꯥꯏꯔꯤꯛ ꯄꯤꯕꯅꯤ꯫ ꯑꯗꯨꯕꯨ ꯑꯩ ꯌꯥꯝꯅ ꯄꯥꯝꯃꯦꯅ ꯍꯥꯏꯁꯦ ꯍꯥꯏꯗꯦ, ꯂꯧꯗꯦ꯫ ꯃꯔꯨꯞ ꯃꯄꯥꯡ ꯈꯔ ꯅꯨꯡꯁꯤꯕ ꯅꯨꯡꯁꯤꯕ ꯀꯥꯡꯕꯨꯅ ꯂꯧꯕꯒꯤ ꯋꯥꯅꯤ꯫ ꯃꯣꯏꯅ ꯑꯩꯉꯣꯟꯗ ꯃꯇꯦꯡ ꯄꯤ, ꯄꯩꯁꯥ ꯗꯣꯅꯦꯁꯟ ꯄꯤꯔꯝꯃꯤ꯫ ꯑꯗꯨꯒꯨꯝꯕ ꯃꯤꯁꯨ ꯂꯩ, ꯑꯗꯨꯒꯨꯝꯕ ꯂꯩꯇꯕ ꯂꯩ꯫ ꯑꯌꯥꯝꯕꯗꯤ ꯃꯦꯖꯣꯔꯤꯇꯤꯗꯤ ꯑꯦꯚꯣꯏꯗ ꯇꯧ ꯆꯠꯂꯤ꯫ ꯄꯨꯟꯁꯤꯕꯨ ꯌꯨꯝꯐꯝ ꯑꯃ ꯅꯥꯏꯅ ꯂꯦꯞꯆꯕ ꯍꯥꯏꯕꯁꯤ ꯃꯤ ꯑꯃ ꯑꯣꯏꯅ ꯇꯧꯗ꯭ꯔꯕ ꯌꯥꯗ꯭ꯔꯕ ꯊꯧꯗꯥꯡꯅꯤ꯫ ꯈꯜꯂꯨꯕꯗ ꯌꯥꯝ ꯅꯨꯡꯉꯥꯏꯇꯦ꯫ ꯑꯗꯨ ꯗꯥꯏꯗꯤ ꯃꯅꯤꯄꯨꯔꯤ ꯃꯦꯗꯤꯌꯝ ꯑꯣꯖꯥꯁꯤꯡꯗ ꯗꯥꯏ꯫ ꯄꯨꯟꯁꯤꯒꯤ ꯃꯔꯨꯑꯣꯏꯕ ꯇꯥꯡꯀꯛ ꯑꯗꯨꯁꯨ ꯌꯦꯅꯤꯡꯊꯥꯅ ꯅꯥꯊꯩꯗꯨꯅ ꯆꯠꯄꯤꯈꯤ꯫ ꯃꯁꯥꯒꯤ ꯑꯣꯏꯖꯕ ꯊꯤꯗꯅ ꯃꯤꯌꯥꯝꯒꯤꯗꯃꯛ ꯀꯠꯊꯣꯛꯇꯨꯅ ꯁꯥꯍꯤꯇ꯭ꯌꯒꯤ ꯂꯝ ꯑꯁꯤꯗ ꯃꯤꯌꯥꯝꯒ ꯈꯨꯠꯁꯝꯅꯅ ꯆꯠꯃꯤꯟꯅꯕꯗꯤ ꯈꯛ ꯑꯃꯁꯨꯡ ꯂꯣꯟ ꯅꯨꯡꯁꯤꯕꯒꯤ ꯈꯨꯗꯝꯗꯣ ꯎꯠꯅꯕꯒꯤꯗꯃꯛꯇ ꯄꯦꯄꯔ ꯑꯃ ꯂꯩꯍꯟꯗꯕ ꯌꯥꯗꯦ ꯍꯥꯏꯕꯒꯤ ꯑꯄꯥꯝꯕꯗꯨꯅꯤ ꯑꯣꯖꯥꯅ ꯊꯝꯕꯤꯔꯤꯕꯁꯤ꯫ ꯌꯥꯝ ꯅꯨꯡꯉꯥꯏꯖꯩ ꯑꯣꯖꯥ꯫ ꯑꯣꯖꯥ, ꯃꯊꯪꯗ ꯍꯪꯖꯅꯤꯡꯕꯗꯤ, ꯍꯧꯖꯤꯛ ꯍꯧꯖꯤꯛ ꯂꯩꯔꯤꯕ ꯃꯄꯥꯟ ꯃꯅꯤꯄꯨꯔ, ꯃꯔꯨꯑꯣꯏꯅ ꯑꯁꯥꯝꯗ ꯂꯩꯔꯤꯕ ꯑꯣꯔꯒꯅꯥꯏꯖꯦꯁꯟꯁꯤꯡ, ꯑꯣꯖꯥ, ꯃꯈꯣꯏꯁꯤ ꯂꯣꯟ ꯅꯨꯡꯁꯤꯕꯒꯤ ꯑꯃꯁꯨꯡ ꯁꯥꯍꯤꯇ꯭ꯌ ꯅꯨꯡꯁꯤꯕꯒꯤ ꯊꯧꯗꯥꯡ ꯂꯧꯔꯤꯕ ꯑꯆꯧ ꯑꯆꯧꯕ ꯑꯣꯔꯒꯅꯥꯏꯖꯦꯁꯟ ꯃꯌꯥꯝ ꯂꯩ ꯍꯥꯏꯖꯔꯤꯕ꯫ ꯂꯩ, ꯂꯩ꯫ ꯑꯗꯣ ꯃꯣꯏꯁꯤ ꯂꯣꯟ ꯍꯤꯡꯅꯕꯒꯤꯗꯃꯛꯇ, ꯂꯣꯟ ꯆꯥꯎꯈꯠꯅꯕꯒꯤꯗꯃꯛꯇ ꯀꯔꯤ ꯊꯧꯗꯥꯡ ꯂꯧꯕꯤꯔꯤ ꯑꯣꯖꯥ? ꯀꯔꯝꯕ ꯈꯣꯡꯊꯥꯡ ꯊꯥꯡꯕꯤꯔꯤ? ꯑꯣꯖꯥꯒꯤ ꯃꯣꯠ ꯑꯃꯇꯪ ꯊꯝꯕꯤꯌꯨ ꯑꯣꯖꯥ꯫ ꯑꯣ, ꯑꯩꯗꯤ ꯁꯥꯍꯤꯇ꯭ꯌ ꯄꯔꯤꯁꯠꯇꯤ ꯑꯩ ꯊꯥꯞꯅ ꯂꯩꯖꯩ꯫ ꯑꯗꯨ ꯌꯥꯎꯖꯗꯦ ꯑꯩꯗꯤ ꯀꯌꯥ꯫ ꯃꯔꯝꯗꯤ ꯁꯥꯍꯤꯇ꯭ꯌ ꯄꯔꯤꯁꯠꯇ ꯇꯧꯔꯤꯁꯦ ꯑꯆꯨꯝꯕ ꯊꯕꯛꯇꯤ ꯇꯧꯗꯦ꯫ ꯑꯌꯥꯝꯕ ꯍꯧꯖꯤꯛ ꯈ꯭ꯋꯥꯏ ꯅꯨꯡꯉꯥꯏꯇꯕꯗꯤ ꯃꯅꯤꯄꯨꯔꯤ ꯃꯦꯗꯤꯌꯝ ꯁ꯭ꯀꯨꯜꯗ ꯂꯣꯏꯅ ꯁꯥꯇ꯭ꯔꯁꯤꯡ ꯂꯩꯈꯤꯗ꯭ꯔꯗꯤ ꯏꯪꯂꯤꯁ ꯃꯦꯗꯤꯌꯝ ꯍꯣꯁꯤꯜꯂꯛꯄ, ꯃꯅꯤꯄꯨꯔꯤ ꯃꯌꯦꯛ ꯈꯪꯉꯛꯇꯕ꯫ ꯑꯗꯩ ꯑꯩꯗ ꯌꯥꯝꯅ ꯅꯨꯡꯉꯥꯏꯖꯗꯦ꯫ ꯑꯩ ꯖꯥꯇꯤ ꯑꯃ ꯑꯣꯏꯅ ꯄꯥꯔꯂꯔ ꯂꯥꯛꯑꯒ ꯑꯩꯒꯤ ꯑꯦꯛꯁꯄꯤꯔꯤꯌꯦꯟꯁ ꯑꯉꯥꯡ ꯑꯅꯤ ꯑꯍꯨꯝꯗ ꯑꯩꯅ ꯃꯩꯇꯩꯂꯣꯟꯒꯤ ꯋꯥꯍꯩ ꯈꯔ ꯃꯣꯏꯗ ꯇꯥꯛꯄꯤ꯫ ꯑꯗꯣ ꯃꯣꯏꯅ ꯏꯪꯂꯤꯁꯇ ꯏ꯫ ꯑꯣ ꯑꯥ ꯃꯌꯦꯛ ꯈꯪꯗ ꯃꯣꯏ ꯈꯪꯗꯦ ꯑꯩ꯫ ꯃꯁꯤꯗꯤ ꯑꯩ ꯊꯃꯣꯏ ꯌꯥꯝ ꯁꯥꯗꯤ ꯆꯥꯛꯈ꯭ꯔꯕꯖꯥꯠꯅꯤ ꯃꯁꯤ꯫ ꯑꯗꯨ ꯑꯩꯈꯣꯏꯅ ꯃꯩꯇꯩꯅ ꯀꯁꯥꯔꯗ, ꯕꯔꯥꯛ ꯚꯦꯂꯤꯗ ꯃꯅꯤꯄꯨꯔꯤ ꯃꯦꯗꯤꯌꯝ ꯂꯤꯡꯈꯠꯇꯨꯅ ꯑꯩꯈꯣꯏꯒꯤ ꯁ꯭ꯀꯨꯜ ꯑꯌꯥꯝꯕꯀꯣ, ꯁ꯭ꯀꯨꯜ ꯄ꯭ꯔꯥꯏꯃꯥꯔꯤ 250, ME school 36, high school 26, ꯃꯁꯤ ꯌꯥꯝꯈ꯭ꯔꯦ ꯑꯣꯖꯥ ꯑꯦꯄꯣꯏꯟꯠꯃꯦꯟ ꯄꯤꯔꯤꯁꯦꯀꯣ꯫ ꯃꯊꯪꯗ ꯀꯣꯂꯦꯖ ꯀꯌꯥꯗ ꯑꯣꯖꯥ ꯀꯌꯥ, ꯃꯁꯤ ꯄꯨꯝꯅꯃꯛꯁꯦ ꯂꯣꯏꯅ ꯊꯣꯡ ꯊꯤꯡꯈ꯭ꯔꯦ ꯏꯪꯂꯤꯁ ꯃꯦꯗꯤꯌꯝꯅ꯫ ꯑꯩꯈꯣꯏꯅ ꯃꯁꯤ ꯈꯜꯂꯨꯕꯗ ꯌꯥꯝ ꯅꯨꯡꯉꯥꯏꯇꯕ ꯈ꯭ꯋꯥꯏꯗꯒꯤ ꯒ꯭ꯔꯦꯇꯦꯁ ꯑꯣꯐ ꯁꯤꯅꯤ꯫ ꯏꯄꯥ ꯏꯄꯟ ꯈꯔꯅ ꯍꯣꯠꯅꯗꯅꯀꯣ, ꯃꯣꯏ ꯕꯪꯒꯥꯂꯤꯁꯤꯡ, ꯑꯁꯣꯃꯤꯌꯥꯁꯤꯡ ꯃꯈꯣꯡ ꯄꯥꯏꯖꯗꯅ ꯃꯅꯤꯄꯨꯔꯤ ꯏꯟꯇ꯭ꯔꯣꯗ꯭ꯌꯨꯁ ꯇꯧꯔꯒ ꯃꯁꯤ ꯃꯅꯤꯄꯨꯔꯤ ꯃꯤꯌꯥꯝꯒꯤ ꯍꯤꯔꯝ ꯑꯣꯏꯕꯁꯦ ꯃꯁꯤ ꯈ꯭ꯋꯥꯏꯗꯒꯤ ꯅꯨꯡꯉꯥꯏꯇꯕ ꯑꯃꯅꯤ꯫ ꯅꯝꯕꯔ 1꯫ ꯅꯝꯕꯔ 2, ꯃꯅꯤꯄꯨꯔꯗ ꯄꯦꯄꯔ ꯑꯃ ꯂꯩꯇꯕꯁꯦ ꯕꯔꯥꯛ ꯚꯦꯂꯤꯗ, ꯑꯁꯤ ꯑꯩꯈꯣꯏꯒꯤ ꯈ꯭ꯋꯥꯏꯗꯒꯤ ꯆꯥꯎꯕ ꯑꯋꯥꯠꯄꯅꯤ꯫ ꯑꯗꯩ ꯅꯝꯕꯔ 3, ꯃꯅꯤꯄꯨꯔꯗ ꯃꯦꯒꯥꯖꯤꯟ ꯑꯃ ꯍꯤꯡꯕ ꯉꯝꯗꯕ ꯕꯔꯥꯛ ꯚꯦꯂꯤꯗ ꯃꯅꯤꯄꯨꯔ ꯂꯣꯟꯒꯤꯀꯣ, ꯑꯃꯠꯇ ꯉꯁꯤ ꯑꯩꯈꯣꯏꯒꯗꯤ ꯖꯤꯔꯣꯅꯤ꯫ ꯍꯧꯖꯤꯛ ꯍꯧꯖꯤꯛ ꯍꯥꯏꯕ ꯇꯥꯔꯒ ꯃꯅꯤꯄꯨꯔꯤ ꯃꯦꯗꯤꯌꯝ ꯁ꯭ꯀꯨꯜ ꯉꯝꯗꯤ ꯑꯩꯈꯣꯏꯅ ꯍꯔꯥꯎꯔꯨꯔꯦꯀꯣ꯫ ꯍꯧꯖꯤꯛ ꯑꯃꯨꯛ ꯃꯅꯤꯄꯨꯔꯤ ꯌꯥꯝ ꯁꯨꯗꯔꯦ, ꯄꯦꯄꯔ ꯍꯤꯡꯕ ꯉꯝꯗ꯭ꯔꯦ, ꯃꯦꯒꯥꯖꯤꯟ ꯊꯣꯛꯄ ꯉꯝꯗ꯭ꯔꯦ꯫ ꯍꯧꯖꯤꯛ ꯑꯩꯈꯣꯏ ꯖꯤꯔꯣ ꯂꯩ꯫ ꯀ꯭ꯋꯥꯏꯠ ꯗꯥꯔꯛ ꯍꯥꯏꯕ ꯇꯥꯏ ꯈꯔ ꯃꯥꯒꯤ ꯑꯃꯝꯕꯗ꯫ ꯃꯅꯤꯄꯨꯔꯤ ꯃꯆꯥꯁꯤꯡ ꯑꯌꯥꯝꯕ ꯂꯥꯏꯔꯤꯛ ꯄꯥꯕꯁꯨ ꯋꯥꯠꯂꯦ꯫ ꯃꯁꯤꯗꯤ ꯑꯩ ꯆꯦꯂꯦꯟꯖ ꯑꯃ ꯍꯥꯏꯖꯅꯤꯡꯉꯦ ꯑꯩꯅ, ꯑꯩ ꯈꯪꯕꯗ꯫ ꯀꯣꯂꯦꯖ, ꯁ꯭ꯀꯨꯜꯒꯤ, ꯀꯣꯂꯦꯖ ꯄꯥꯁ ꯇꯧꯕ ꯂꯥꯏꯔꯤꯛꯇꯤ ꯄꯥꯏ, ꯃꯄꯥꯟ ꯂꯥꯏꯔꯤꯛꯇꯤ ꯄꯥꯗꯦ, ꯄꯦꯄꯔ ꯄꯥꯗꯦ꯫ ꯃꯅꯤꯄꯨꯔ ꯑꯣꯖꯥ ꯑꯌꯥꯝꯕ ꯄꯦꯄꯔ ꯄꯥꯗꯦ, ꯄꯦꯄꯔ ꯋꯥꯠꯂꯦ ꯌꯥꯝ ꯄꯥꯕ꯫ ꯑꯗꯨꯅ ꯄꯦꯄꯔ ꯌꯦꯡ ꯉꯝꯗꯦ ꯁꯤꯅꯤ꯫ ꯂꯥꯏꯕꯛ ꯊꯤꯕ ꯑꯁꯤꯗꯤ ꯑꯩꯈꯣꯏ ꯖꯥꯇꯤ ꯑꯃꯅ ꯍꯤꯡꯉꯒ ꯑꯁꯥꯝꯗ, ꯕꯔꯥꯛ ꯚꯦꯂꯤꯗ, ꯃꯅꯤꯄꯨꯔ ꯆꯤꯟꯖꯥꯛ ꯆꯥꯕꯗ ꯄꯦꯄꯔ ꯑꯃ ꯐꯣꯡ ꯉꯝꯗꯕꯁꯦ ꯁꯤꯅꯤ꯫ ꯋꯤꯛꯂꯤ ꯁ꯭ꯇꯦ, ꯗꯦꯂꯤꯗꯁꯨ ꯋꯤꯛꯂꯤ ꯄꯦꯄꯔ ꯍꯤꯡꯕ ꯉꯝꯗ꯭ꯔꯤꯃꯤꯅꯦ꯫ ꯁꯤ ꯀꯔꯤ ꯍꯥꯏꯅꯤ? ꯑꯁꯤꯅꯤ꯫ ꯄꯦꯄꯔ 300 ꯐꯣꯡꯕ ꯍꯤꯡ ꯉꯝꯗꯦꯅꯦ꯫ ꯑꯆꯨꯝꯕꯅꯤ, ꯑꯣꯖꯥ꯫ ꯁꯤ ꯈ꯭ꯋꯥꯏ ꯂꯥꯏꯕꯛ ꯊꯤꯕ ꯖꯥꯇꯤꯅꯤ ꯍꯥꯏꯅꯤꯡꯉꯦ ꯑꯩꯅ꯫ ꯑꯇꯣꯞꯄ ꯁꯥꯒꯩꯅ ꯍꯪꯕꯗ ꯄꯥꯎꯈꯨꯝ ꯄꯤꯕ ꯏꯀꯥꯏ ꯍꯥꯏꯕ꯫ ꯃꯅꯤꯄꯨꯔ ꯅ꯭ꯌꯨꯁꯄꯦꯄꯔ ꯂꯩꯕ꯭ꯔꯥꯗꯤ ꯂꯩ ꯍꯥꯏꯗꯤ ꯍꯥꯏꯗꯤ ꯍꯥꯏꯗ꯭ꯔꯦ꯫ ꯑꯗꯨꯅ ꯌꯨꯅꯤꯚꯔꯁꯤꯇꯤ ꯊꯥꯛꯇ MA ꯀꯣ ꯌꯧꯔꯦ ꯃꯅꯤꯄꯨꯔꯤ, ꯍꯥ꯫ ꯃꯅꯤꯄꯨꯔꯤ ꯂꯣꯟꯁꯨ ꯑꯁꯥꯝ ꯌꯨꯅꯤꯚꯔꯁꯤꯇꯤ ꯍꯥꯡꯕꯗꯒꯤꯗꯤ, ꯃꯅꯤꯄꯨꯔꯤ ꯗꯤꯄꯥꯔꯠꯃꯦꯟ ꯂꯥꯛꯄꯗꯒꯤꯗꯤ ꯃꯅꯤꯄꯨꯔꯤ ꯂꯣꯟꯁꯦ, ꯚꯥꯔꯠ ꯑꯃꯒꯤ ꯃꯅꯤꯄꯨꯔꯤ ꯂꯣꯟꯁꯦ ꯊꯨꯝꯃꯦ, ꯆꯥꯎꯈꯠꯂꯦ ꯍꯥꯟꯅꯗꯤ ꯍꯧꯅꯀꯣ꯫ ꯃꯥꯏꯀꯩ ꯆꯥꯎꯈꯠꯂꯒ ꯃꯥꯏꯀꯩꯅꯗꯤ ꯑꯩꯈꯣꯏꯒꯤ ꯌꯥꯝꯅ ꯂꯥꯏꯔꯕ, ꯂꯥꯏꯕꯛ ꯊꯤꯕ, ꯄꯦꯄꯔ ꯑꯃ ꯂꯩꯇꯕ, ꯃꯦꯒꯥꯖꯤꯟ ꯑꯃ ꯂꯩꯇꯕ, ꯑꯁꯤꯗꯤ ꯑꯩꯈꯣꯏ ꯂꯥꯏꯕꯛ ꯊꯤꯕ ꯋꯥꯐꯝꯅꯤ꯫ ꯑꯁꯤ ꯅꯨꯡꯉꯥꯏꯖꯕꯅꯤ꯫ ꯑꯗꯨ ꯍꯧꯖꯤꯛ ꯀꯥꯟꯗ ꯃꯅꯤꯄꯨꯔꯤ ꯃꯦꯗꯤꯌꯝ ꯁ꯭ꯀꯨꯜꯁꯤꯡꯅ ꯆꯤꯊꯔꯛꯏꯕ, ꯀꯣꯂꯦꯖꯇ ꯁꯥꯇ꯭ꯔꯁꯤꯡ ꯄꯥꯛꯁꯜꯂꯛꯏꯕ, ꯂꯩꯔꯛꯇꯕ, ꯑꯁꯤ ꯑꯩꯈꯣꯏ ꯂꯥꯏꯕꯛ ꯊꯤꯅꯤꯡꯉꯥꯏꯅꯤ꯫ ꯑꯃꯃꯝꯗ ꯑꯃꯨꯛ ꯈꯔ ꯂꯥꯛꯄ ꯍꯧꯔꯦ, ꯑꯩ ꯑꯣꯄꯤꯅꯤꯌꯟꯗꯗꯤ꯫ ꯑꯣꯖꯥ, ꯃꯊꯪꯗ ꯍꯪꯖꯅꯤꯡꯕꯗꯤ, ꯑꯣꯖꯥꯅ ꯏꯕ ꯋꯥꯔꯤ ꯃꯆꯥ, ꯑꯏꯕꯒꯤ ꯗꯣꯁꯥ ꯍꯥꯏꯔꯤꯕ ꯋꯥꯔꯤ ꯃꯆꯥꯁꯦ, ꯑꯣꯖꯥ, ꯑꯁꯥꯝ ꯌꯨꯅꯤꯚꯔꯁꯤꯇꯤꯒꯤ BAꯒꯤ ꯁꯦꯂꯦꯕꯁꯇ ꯊꯦꯡꯅꯖꯩ꯫ ꯏꯁꯥꯃꯛꯁꯨ ꯄꯥꯖꯔꯦ, ꯑꯣꯖꯥ, ꯌꯥꯝ ꯅꯨꯡꯉꯥꯏ ꯋꯥꯔꯤ ꯃꯆꯥꯁꯦ, ꯑꯣꯖꯥ꯫ ꯑꯗꯣ ꯑꯣꯖꯥ, ꯃꯁꯤ ꯋꯥꯔꯤ ꯃꯆꯥꯁꯤ ꯀꯔꯤ ꯋꯥꯈꯜꯗꯒꯤ ꯏꯕꯅꯣ, ꯀꯔꯝꯕ ꯏꯊꯤꯜꯅ ꯑꯣꯖꯥ ꯏꯒꯦ ꯈꯟꯈꯤꯕꯅꯣ? ꯀꯃꯥꯏꯅ ꯇꯧꯕꯅꯣ, ꯑꯣꯖꯥ, ꯃꯁꯦ? ꯃꯁꯤ ꯑꯩꯅ ꯏꯈꯤꯕꯁꯤ ꯑꯌꯥꯝꯕ ꯔꯥꯏꯇꯔꯁꯤꯡꯁꯤ ꯃꯔꯨꯞ ꯃꯄꯥꯡ ꯑꯣꯏꯅ ꯇꯤꯟꯅꯩꯗ ꯂꯣꯏꯅ꯫ ꯍꯣꯏ, ꯑꯣꯖꯥ꯫ ꯂꯥꯏꯔꯤꯛꯁꯦ ꯍꯪꯕꯗ ꯁꯤꯠꯇꯦ, ꯂꯥꯏꯔꯤꯛ ꯌꯣꯜꯂ ꯄꯩꯁꯥ ꯐꯪꯗꯦ, ꯂꯩꯕꯤꯗꯦ, ꯃꯁꯤ ꯄꯨꯝꯅꯃꯛ ꯍꯥꯏ꯫ ꯑꯗꯨ ꯖꯥꯔꯤꯔꯣꯝꯗꯒꯤ ꯅꯨꯄꯥ ꯃꯆꯥ ꯑꯣꯖꯥ ꯑꯅꯤ, ꯚꯣꯒꯤꯔꯊ ꯁꯤꯡ ꯍꯥꯏꯅ, ꯃꯥꯅ ꯑꯩꯅ ꯆꯤꯊꯤ ꯄꯤꯔꯛꯈꯤ꯫ ꯃꯥꯅ ꯍꯥꯟꯅ ꯂꯥꯏꯔꯤꯛ ꯑꯃ ꯐꯣꯡꯉꯦ, ꯁꯩꯔꯦꯡ ꯂꯥꯏꯔꯤꯛ ꯑꯃ, ꯄꯥꯁꯥꯏ ꯑꯣꯖꯥꯅꯤ꯫ 400 ꯐꯣꯡꯂꯕꯁꯤꯗ ꯃꯥꯅ ꯌꯣꯟꯕ ꯍꯧꯔꯦ꯫ ꯑꯗꯣ ꯀꯅꯥꯝꯇꯅ ꯄꯩꯁꯥ ꯄꯤꯔꯛꯇꯦ꯫ ꯑꯗꯩ ꯀꯣꯟꯅ ꯁꯥꯎꯅꯤꯡꯅ ꯃꯥꯅ ꯄꯨꯝꯅꯃꯛ ꯑꯗꯨ ꯐ꯭ꯔꯤ ꯗꯤꯁꯇ꯭ꯔꯤꯕ꯭ꯌꯨꯠ ꯇꯧꯔꯦ꯫ ꯑꯗꯨꯗꯩ ꯃꯥꯒꯤ ꯁꯩꯔꯦꯡ ꯏꯗ ꯂꯦꯞꯈ꯭ꯔꯦ꯫ ꯃꯊꯪꯗ ꯃꯥ ꯐꯣꯡꯕꯒꯤ ꯁꯥꯍꯣꯁ ꯂꯩꯇ꯭ꯔꯦ꯫ ꯃꯅꯤꯄꯨꯔ ꯃꯆꯥ ꯑꯃ ꯑꯩꯅ ꯁꯤꯂꯣꯡ ꯊꯦꯡꯅꯩ꯫ ꯑꯣꯖꯥ꯫ ꯖꯨꯅꯤꯌꯔ ꯏꯟꯖꯤꯅꯤꯌꯔꯅꯤ꯫ ꯃꯥꯅ ꯁꯩꯔꯦꯡ ꯏꯕ ꯀꯕꯤꯅꯤ꯫ ꯑꯩ ꯂꯥꯏꯔꯤꯛ ꯗꯤꯀꯣꯗ ꯇꯧꯔꯦ꯫ ꯐꯣꯟ ꯌꯦꯡꯕꯗ ꯃꯁꯤꯡꯗ ꯃꯥ 1000 ꯏ꯫ ꯃꯩꯇꯩ ꯂꯥꯏꯔꯤꯛꯇ 1000 ꯐꯣꯡꯕ ꯍꯥꯏꯁꯦ ꯑꯩ ꯊꯦꯡꯅꯗ꯭ꯔꯤ, ꯑꯌꯥꯝꯕ 500ꯗꯤ ꯍꯦꯟꯅ꯫ ꯑꯗ "ꯏꯅꯥꯎ, 1000 ꯐꯣꯡꯕ꯭ꯔꯥ?" ꯍꯥꯏꯅ ꯍꯥꯏ꯫ "ꯑꯣꯖꯥ, ꯍꯥꯞꯆꯜꯂꯤ ꯃꯤ ꯑꯗꯨꯝ 300ꯅꯤ ꯐꯣꯡꯉꯤꯁꯦ" ꯍꯥꯏ꯫ ꯑꯁꯤ ꯃꯅꯤꯄꯨꯔꯤ ꯁꯥꯍꯤꯇ꯭ꯌꯒꯤ ꯐꯤꯕꯝꯅꯤ ꯍꯥꯏꯖꯔꯤꯕ꯫ ꯑꯁꯤ ꯑꯗꯨꯝ ꯈꯪꯕꯤꯔꯣ, ꯃꯅꯤꯄꯨꯔꯤ ꯔꯤꯗꯔꯁꯦ ꯀꯌꯥꯝ ꯌꯥꯝꯅ ꯋꯥꯠꯂꯤ ꯍꯥꯏꯕꯁꯦꯀꯣ꯫ ꯑꯗꯨꯅꯤ꯫ ꯌꯥꯝ ꯅꯨꯡꯉꯥꯏꯖꯗꯦ, ꯁꯤ ꯃꯥꯏꯀꯩꯗꯗꯤ ꯑꯩ ꯅꯤꯡꯕ ꯀꯥꯏ꯫ ꯃꯅꯤꯄꯨꯔ ꯑꯣꯖꯥꯗ ꯑꯩꯅ, ꯑꯩ ꯑꯦꯛꯁꯄꯤꯔꯤꯌꯦꯟꯁ ꯇꯤꯆꯔ ꯐꯣꯡꯉꯤꯉꯩꯗ ꯃꯅꯤꯄꯨꯔꯤ ꯃꯦꯗꯤꯌꯝ ꯑꯣꯖꯥꯁꯤꯡꯅ ꯆꯠꯂꯤ ꯑꯩꯅ꯫ ꯑꯣꯖꯥꯗ ꯀ꯭ꯂꯥꯁ ꯃꯤꯡꯗꯤ ꯍꯥꯏꯖꯔꯔꯣꯏ, ꯀꯣꯂꯦꯖ ꯇꯝꯃꯤꯟꯅꯕ ꯑꯣꯖꯥ ꯍꯦꯗ ꯃꯥꯁꯇꯔ ꯑꯣꯏꯕ ꯑꯩꯅ ꯏꯆꯦꯜꯗ ꯄꯤꯔꯦ꯫ ꯃꯁꯤ ꯆꯍꯤꯒꯤ ꯑꯣꯏꯅ ꯂꯧꯕꯤꯌꯨ, ꯊꯥ ꯊꯥꯒꯤ ꯑꯣꯏꯅ ꯄꯤꯖꯔꯛꯀꯦ, ꯊꯥ 2 ꯑꯣꯏꯅ ꯁ꯭ꯀꯨꯜꯒꯤ ꯂꯥꯏꯕ꯭ꯔꯦꯔꯤ ꯐꯥꯟꯗꯒꯤ ꯄꯩꯁꯥꯗꯣ ꯄꯤꯕꯤꯌꯨ ꯁ꯭ꯀꯨꯜꯒꯤ ꯑꯣꯏꯅ ꯍꯥꯏꯅ ꯍꯥꯏꯕꯗ, ꯑꯩ ꯇꯧꯔꯛꯀꯅꯨ ꯍꯥꯏꯌꯦ꯫ ꯁ꯭ꯀꯨꯜ, ꯃꯅꯤꯄꯨꯔ ꯃꯦꯗꯤꯌꯝ ꯁ꯭ꯀꯨꯜ ꯍꯦꯗ ꯃꯥꯁꯇꯔ ꯑꯣꯏꯔꯒ ꯃꯥꯏ ꯑꯟꯁꯥꯔꯁꯦ ꯇꯥꯕꯗ ꯊꯋꯥꯏ ꯆꯥꯛꯑꯦ꯫ ꯑꯣꯖꯥꯒꯤ ꯏꯆꯦꯜ ꯃꯦꯒꯥꯖꯤꯟꯁꯦ? ꯏꯆꯦꯜ ꯃꯦꯒꯥꯖꯤꯟꯗ꯫ ꯑꯣꯖꯥ, 19 ꯀꯌꯥ ꯑꯗꯨꯋꯥꯏꯗ ꯑꯣꯏꯅꯤ ꯃꯁꯤꯒꯤ 1979ꯗꯒꯤ ꯍꯧꯕꯅꯤ꯫ ꯑꯗꯩ ꯑꯣꯖꯥ ꯑꯃꯅ ꯁꯨꯡꯉꯥꯏꯕꯤꯅꯤ, ꯃꯤꯡꯗꯤ ꯍꯥꯏꯖꯔꯔꯣꯏ꯫ ꯁꯤꯜꯆꯔꯗ ꯑꯩꯅ ꯍꯦꯛ ꯖꯣꯂꯤ ꯄꯦꯁꯟ ꯍꯥꯎꯁꯇ ꯂꯥꯛꯑ ꯐꯝꯃꯒ, ꯑꯗ ꯊꯥ 2ꯗ ꯐꯣꯡꯕ ꯏꯆꯦꯜꯅꯤꯗꯣ꯫ ꯑꯣꯖꯥ ꯍꯥꯏꯁꯦ, ꯊꯥ 5 ꯃꯇꯨꯡꯗ ꯑꯩꯅ, "ꯑꯣꯖꯥ, ꯄꯩꯁꯥꯗꯣ ꯌꯥꯕꯗꯤ" ꯍꯥꯏ, "ꯑꯣꯖꯥ, ꯁꯨꯡꯉꯥꯏꯗꯤ ꯁ꯭ꯀꯨꯜꯗ ꯀꯣꯛꯊꯣꯛꯄꯤꯔꯛꯑꯣ" ꯍꯥꯏꯌꯦ꯫ ꯃꯥꯏ ꯒꯣꯗ! ꯄꯦꯄꯔ ꯃꯃꯜ ꯂꯨꯄꯥ 2, ꯑꯃꯨꯛ ꯐꯪꯗꯧꯕꯅ ꯂꯨꯄꯥ 12 ꯆꯍꯤꯗ꯫ ꯁꯨꯡꯉꯥꯏ ꯇꯥꯅ ꯆꯠꯂꯨ ꯒꯥꯔꯤ ꯚꯥꯔꯥ ꯁꯤꯜꯆꯔꯗꯒꯤ꯫ ꯍꯟꯒꯠ ꯍꯟꯗ ꯆꯥ ꯈꯣꯔꯣꯁ ꯑꯩꯅ ꯈꯨꯔꯨꯝꯖꯔꯦ꯫ ꯑꯃꯨꯛ ꯍꯟꯅ ꯊꯥꯗ꯭ꯔꯦ꯫ ꯑꯁꯤꯒꯨꯝꯕ ꯕꯤꯇꯔ ꯑꯦꯛꯁꯄꯤꯔꯤꯌꯦꯟꯁꯁꯦ ꯑꯩꯈꯣꯏ ꯃꯅꯤꯄꯨꯔꯗ ꯐꯪꯉꯤ꯫ ꯑꯁꯤ ꯅꯨꯡꯉꯥꯏꯇꯕꯩ ꯋꯥꯅꯤ꯫ ꯈꯣꯏꯔꯨꯗꯤꯟ ꯁꯥꯍꯦꯕ ꯑꯩꯒꯤ ꯏꯟꯇꯤꯃꯦꯠ ꯐ꯭ꯔꯦꯟꯅꯤ꯫ ꯃꯥꯁꯨ ꯃꯥꯒꯤ ꯅꯨꯄꯤꯒꯤ ꯁꯅꯥ ꯊꯝꯃꯒ ꯂꯥꯏꯔꯤꯛ ꯐꯣꯡꯉꯤ꯫ ꯑꯗꯣ ꯀꯣꯟꯅ ꯃꯥ ꯍꯥꯏ, "ꯃꯔꯨꯞ, ꯂꯥꯏꯔꯤꯛꯁꯦ ꯑꯗꯨꯝ ꯏꯃꯨꯡꯗ ꯕꯟꯗꯜ ꯕꯟꯗꯜ ꯄꯩ ꯂꯩꯔꯕꯅꯦ"꯫ ꯑꯁꯤ ꯐꯤꯕꯝꯁꯦ ꯑꯩ ꯑꯃ ꯔꯥꯏꯇꯔ ꯑꯣꯏꯕ, ꯀꯕꯤ ꯑꯃ ꯑꯣꯏꯕ꯫ ꯑꯩꯒꯤ ꯀꯕꯤꯒꯤ ꯄ꯭ꯔꯇꯤꯚꯥ ꯌꯥꯎꯔꯛꯄ ꯂꯥꯏꯔꯤꯛ ꯏꯅꯤꯡꯕꯒꯤ ꯄ꯭ꯔꯇꯤꯚꯥ ꯑꯗꯨ ꯐꯣꯡꯗꯤ ꯐꯣꯡꯅꯤꯡꯕ ꯐꯣꯡꯕ꯫ ꯑꯗꯨ ꯀꯃꯔꯁꯤꯌꯦꯜ ꯑꯣꯏꯅ ꯑꯩꯈꯣꯏ ꯃꯅꯤꯄꯨꯔꯗ ꯁꯨꯡꯌꯥ ꯌꯥꯗꯦ꯫ ꯀꯃꯔꯁꯤꯌꯦꯜ ꯍꯥꯏꯗꯤ ꯂꯥꯏꯔꯤꯛꯀꯤꯅ ꯑꯩꯈꯣꯏꯒꯤ ꯍꯥꯏꯗꯤ ꯑꯣꯖꯥ, ꯄ꯭ꯔꯣꯐꯦꯁꯅꯦꯜ ꯔꯥꯏꯇꯔ ꯑꯣꯏꯕ꯫ ꯗꯣꯂꯥꯟ ꯁꯥꯕꯒꯤ ꯋꯥꯈꯜꯗꯤ ꯇꯣꯛꯄꯤꯔꯣ ꯍꯥꯏꯅ ꯑꯣꯖꯥꯒꯤ ꯂꯥꯏꯔꯤꯛꯇ ꯋꯥꯔꯤ ꯃꯆꯥꯁꯨ ꯌꯥꯎꯏ꯫ ꯄ꯭ꯔꯣꯐꯦꯁꯅꯦꯜ ꯔꯥꯏꯇꯔ ꯃꯁꯤꯗ ꯂꯩꯇꯦ ꯍꯥꯏꯕ꯫ ꯂꯥꯏꯔꯤꯛ 500 ꯐꯣꯡꯉꯤꯁꯦ, ꯑꯩ ꯑꯃ ꯉꯥꯛꯇꯅꯤ, ꯄ꯭ꯔꯣꯐꯤꯠ ꯂꯩꯇꯦ꯫ ꯂꯥꯏꯔꯤꯛ ꯈꯔꯇꯅꯤ ꯃꯍꯨꯠ ꯍꯟꯖꯤꯜꯂꯤꯕꯁꯦ ꯀꯣ꯫ ꯀꯣꯂꯦꯖ ꯁꯤꯂꯦꯕꯁ ꯐꯪꯕ ꯑꯣꯖꯥ, ꯂꯥꯏꯔꯤꯛ ꯑꯣꯏꯕ ꯑꯗꯨꯒꯨꯝꯕ, ꯑꯗꯩꯗꯤ ꯕꯣꯔꯥ ꯁꯥꯍꯦꯕ ꯑꯃꯤ ꯁꯅꯥꯇꯣꯝꯕꯤꯅꯦ, ꯑꯗꯨꯒꯨꯝꯕꯗꯨꯗꯤ ꯈꯔ ꯆꯠꯂꯤ ꯂꯥꯏꯔꯤꯛꯇꯣꯀꯣ꯫ ꯑꯗꯨꯒꯨꯝꯕ ꯂꯥꯏꯔꯤꯛ, ꯑꯌꯥꯝꯕ ꯂꯥꯏꯔꯤꯛꯇꯤ ꯂꯣꯏꯅ ꯑꯌꯥꯝꯕ ꯔꯥꯏꯇꯔ ꯃꯥ ꯉꯥꯛꯇꯅꯤ꯫ ꯍꯣꯔꯦꯁ ꯀꯜꯇꯥꯗꯨꯅ ꯕꯦꯡꯒꯣꯂꯤꯁꯤꯡꯅ ꯆꯥꯀ꯭ꯔꯤ ꯇꯧꯗꯅ ꯂꯥꯏꯔꯤꯛꯇ ꯌꯣꯜꯂꯒ, ꯂꯥꯏꯔꯤꯛꯇ ꯏꯔꯒ ꯄꯨꯟꯁꯤ ꯍꯤꯡꯕ ꯉꯝꯃꯦ꯫ ꯃꯣꯏꯅ ꯀꯣꯄꯤ 500,000, ꯇꯝꯄꯥꯛ ꯑꯁꯤꯗ ꯐꯣꯡꯈꯤꯕ ꯄꯥꯎꯆꯦ ꯑꯃꯗꯤ ꯖꯔꯅꯦꯜ ꯀꯌꯥꯗ ꯃꯩꯁꯅꯥꯝ ꯚꯨꯕꯣꯟ ꯃꯁꯥꯅ ꯏꯖꯕ ꯁꯩꯔꯦꯡ ꯑꯃꯗꯤ ꯋꯥꯔꯤ ꯃꯆꯥ ꯀꯌꯥ ꯈꯨꯗꯣꯜ ꯇꯝꯈ꯭ꯔꯕꯅꯤ꯫ ꯂꯣꯏꯅꯅ ꯃꯁꯥꯅ ꯄꯕ꯭ꯂꯤꯁ ꯇꯧꯗꯨꯅ ꯑꯃꯗꯤ ꯏꯗꯤꯇꯔ ꯑꯣꯏꯗꯨꯅ ꯖꯔꯅꯦꯜꯁꯨ ꯄꯨꯊꯣꯛꯄꯤꯈꯤ꯫ ꯑꯩꯈꯣꯏꯗ ꯐꯣꯡꯕ ꯃꯁꯤꯡ ꯋꯥꯠꯄ, ꯂꯥꯏꯔꯤꯛ ꯍꯦꯜꯂꯒ ꯐꯣꯡꯕ ꯃꯁꯤꯡ ꯋꯥꯠꯂꯦ꯫ ꯁꯥꯍꯤꯇ꯭ꯌꯒꯤ ꯂꯝ ꯑꯁꯤꯗ ꯑꯈꯟꯅꯕ ꯃꯤꯁꯛ ꯑꯃ ꯑꯣꯏꯅ ꯃꯍꯥꯛꯅ ꯏꯔꯝꯕ ꯁꯥꯍꯤꯇ꯭ꯌꯒꯤ ꯈꯨꯗꯣꯜ ꯃꯌꯥꯝ ꯑꯁꯤꯒꯤ ꯃꯊꯛꯇ ꯋꯥꯔꯤ ꯃꯆꯥ ꯏꯕꯁꯤꯇ ꯅꯠꯇꯅ ꯑꯇꯣꯞꯄ ꯀꯔꯤ ꯑꯇꯩ ꯍꯤꯔꯝꯗ ꯑꯣꯖꯥ ꯈ꯭ꯔꯤꯁꯇ 2016ꯇ ꯃꯤꯠꯁꯨ ꯋꯥ ꯉꯥꯡꯉꯤ ꯄꯨꯌꯥꯡ ꯄꯕ꯭ꯂꯤꯀꯦꯁꯟꯅ ꯄꯕ꯭ꯂꯤꯁ ꯇꯧꯗꯨꯅ ꯐꯣꯡꯈꯤ꯫ ꯑꯁꯤꯗꯁꯨ ꯅꯠꯇꯅ ꯗ꯭ꯔꯃꯥꯒꯤ ꯂꯝꯗꯁꯨ ꯃꯅꯤꯄꯨꯔꯤ ꯂꯤꯇꯔꯦꯔꯤ ꯐꯣꯔꯝꯅ ꯐꯣꯡꯕ ꯅꯤꯡꯁꯤꯡ ꯆꯦꯐꯣꯡꯗ ꯑꯁꯥꯝꯗ ꯃꯅꯤꯄꯨꯔꯤ ꯗ꯭ꯔꯃꯥꯒꯤ ꯏꯍꯧ ꯍꯥꯏꯅ ꯃꯤꯡꯊꯣꯟꯕ ꯑꯁꯥꯝꯒꯤ ꯗ꯭ꯔꯃꯥꯒꯤ ꯃꯔꯝꯗ ꯅꯩꯅꯕ ꯑꯥꯔꯇꯤꯀꯜ ꯑꯃꯁꯨ ꯏꯗꯨꯅ ꯊꯝꯂꯝꯃꯤ꯫ ꯕꯔꯥꯛ ꯇꯝꯄꯥꯛꯇ ꯖꯔꯅꯦꯜ ꯑꯃꯗꯤ ꯄꯥꯎꯆꯦ ꯀꯌꯥꯗ ꯐꯣꯡꯈꯤꯕ ꯋꯥꯔꯤ ꯃꯆꯥ ꯀꯌꯥ ꯑꯁꯤꯇ ꯅꯠꯇꯅ ꯃꯍꯥꯛꯀꯤ ꯑꯀꯣꯟꯕꯗ ꯐꯣꯡꯈꯤꯕ ꯋꯥꯔꯤ ꯃꯆꯥꯒꯤ ꯂꯥꯏꯔꯤꯛ ꯑꯁꯤꯅ ꯂꯝꯗꯝ ꯑꯁꯤꯗ ꯂꯩꯔꯤꯕ ꯃꯅꯤꯄꯨꯔꯤ ꯁꯥꯍꯤꯇ꯭ꯌꯕꯨ ꯅꯨꯡꯁꯤꯖꯕ ꯑꯏꯕ ꯀꯌꯥꯒꯤ ꯊꯃꯣꯏꯒꯤ ꯂꯩꯀꯣꯜꯗ ꯃꯍꯥꯛꯀꯤ ꯅꯨꯡꯁꯤꯕ ꯋꯥꯍꯩ ꯀꯌꯥꯅ ꯂꯩꯔꯥꯡ ꯑꯣꯏꯅ ꯃꯤꯌꯥꯝꯗ ꯄꯤꯈꯤꯕ ꯈꯨꯗꯣꯜ ꯑꯁꯤꯅ ꯉꯁꯤ ꯐꯥꯎꯕꯗ ꯀꯥꯎꯉꯝꯗꯅ ꯃꯤꯌꯥꯝꯒꯤ ꯊꯃꯣꯏꯗ ꯆꯦꯠꯅ ꯄꯨꯟꯗꯨꯅ ꯁꯥꯍꯤꯇ꯭ꯌꯒꯤ ꯃꯔꯤ ꯑꯃ ꯊꯝꯗꯨꯅ ꯂꯥꯛꯂꯤ꯫ ꯄꯔꯥꯒꯣꯟꯗꯁꯨ ꯗ꯭ꯔꯃꯥ ꯐꯣꯡꯉꯤ꯫ ꯑꯣꯖꯥ, ꯃꯁꯤ ꯆꯥꯎꯔꯥꯛꯅ 1950 ꯑꯗꯨꯋꯥꯏꯗ ꯅꯤꯡꯇꯝꯕ ꯐꯪꯉꯕ ꯃꯇꯨꯡꯒꯤ ꯑꯣꯖꯥ? ꯑꯔꯣꯏꯕꯗ ꯄꯨꯟꯁꯤ ꯅꯨꯡꯁꯥꯡꯅ ꯁꯥꯍꯤꯇ꯭ꯌꯒꯤ ꯊꯧꯒꯜ ꯇꯧꯕ ꯉꯝꯕ ꯑꯣꯏꯕꯤꯌꯨ ꯍꯥꯏꯗꯨꯅ ꯏꯁꯣꯔꯒꯤ ꯃꯐꯝꯗ ꯅꯤꯖꯔꯤ꯫